Hi everyone. Right now I am at New York Grand Central, and I thought I'll do a quick live to show you. So let's walk around. ꯀꯅꯥ ꯀꯅꯥ ꯌꯦꯡꯕꯤꯔꯤ? ꯌꯦꯡꯕꯤꯔꯤꯕ ꯄꯨꯝꯅꯃꯛꯄꯨ ꯈꯨꯔꯨꯝꯖꯔꯤ꯫ So right now you can see fall color. It's really beautiful. Okay, I'm going live directly for the first time, so I'm just checking how it is working out. Let me know where you are watching from. ꯑꯗꯨꯒ ꯑꯝꯇꯪ ꯁꯤꯌꯔ ꯇꯧꯕꯤꯌꯨ꯫ ꯈꯨꯔꯨꯝꯖꯔꯤ꯫ ꯍꯥꯏ ꯒ꯭ꯔꯦꯁꯤ, ꯒ꯭ꯔꯦꯁꯤꯁꯨ ꯌꯦꯡꯕꯤꯔꯤ꯫ ꯑꯩ ꯍꯧꯖꯤꯛ ꯁꯦꯟꯇ꯭ꯔꯦꯜ ꯄꯥꯔꯛꯇ ꯋꯥꯀꯤꯡ ꯁꯨꯝ ꯆꯠꯄꯅꯤ꯫ ꯑꯗ ꯑꯩꯈꯣꯏꯒꯤ ꯚ꯭ꯌꯨꯋꯔꯅ ꯅ꯭ꯌꯨ ꯌꯣꯔꯛꯀꯤ ꯁꯤꯟ ꯌꯦꯡꯅꯤꯡꯉꯤ ꯍꯥꯏꯕꯗꯨꯗ ꯑꯩꯅ ꯂꯥꯏꯚ ꯇꯧꯖꯔꯛꯄꯅꯤ꯫ ꯀꯥꯏ ꯀꯥꯏꯗꯒꯤ ꯌꯦꯡꯕꯤꯔꯤ, ꯀꯃꯥꯏꯅ ꯇꯧꯕꯤꯔꯤ, ꯅꯤꯉꯣꯜ ꯆꯥꯛꯀꯧꯕꯗ ꯀꯅꯥ ꯀꯅꯥ ꯀꯔꯤ ꯗꯈꯤꯅꯥ ꯐꯪꯕꯤꯔꯛꯑꯕ? Okay, so let me Okay, hi. So this is the view where I am. ꯅ ꯐꯣꯜ ꯀꯂꯔꯒꯤ ꯌꯥꯝ ꯐꯖꯔꯤ ꯍꯧꯖꯤꯛ ꯄꯥꯔꯛꯁꯤꯗ꯫ ꯃꯃꯥꯡꯗ ꯑꯃꯨꯛ ꯎꯠꯆꯔꯛꯀꯦ꯫ RD ꯇꯈꯦꯜ, ꯅꯨꯡꯉꯥꯏꯔꯤ? RD ꯇꯈꯦꯜ, ꯁꯤꯒꯤ ꯂꯤꯡꯛꯁꯦ ꯑꯩꯈꯣꯏ ꯃꯃꯥꯗ ꯑꯝꯇ ꯊꯥꯕꯤꯌꯨꯕ꯫ ꯑꯩꯅ ꯁꯤꯒꯤ ꯂꯥꯏꯚꯁꯦ ꯗꯥꯏꯔꯦꯛ ꯇꯧꯕꯁꯤꯗ ꯃꯥꯒꯤ ꯑꯦꯞꯁꯦ ꯀꯃꯥꯏꯅ ꯇꯧꯒꯦꯅ ꯑꯩ ꯈꯤꯇꯪ ꯒ꯭ꯌꯥꯟ ꯇꯥꯗ꯭ꯔꯦ꯫ ꯑꯗꯨꯅ RD ꯇꯈꯦꯜꯅ ꯑꯩꯈꯣꯏ ꯃꯃꯥꯗ ꯂꯤꯡꯛꯁꯦ ꯑꯝꯇ ꯊꯥꯕꯤꯌꯨ, ꯑꯗꯨꯒ ꯑꯩꯈꯣꯏꯒꯤ ꯒ꯭ꯔꯨꯞꯇꯁꯨ ꯑꯝꯇꯪ ꯁꯤꯌꯔ ꯇꯧꯕꯤꯌꯨ꯫ ꯒꯣꯜꯃꯩ꯫ Okay, I'll just walk around. ꯃꯔꯛ ꯃꯔꯛꯇ ꯑꯩꯒꯤ ꯚ꯭ꯌꯨ ꯑꯃꯨꯛ ꯎꯠꯂꯛꯀꯦ꯫ ꯀꯩꯀꯩ ꯀꯣꯏꯁꯟ ꯂꯩꯕꯤꯔꯁꯨ ꯍꯪꯕꯤꯔꯛꯎ꯫ ꯑꯣ, ꯍꯨꯏ ꯌꯥꯝ ꯅꯨꯡꯁꯤꯕ ꯑꯃ ꯂꯩꯔꯦ ꯑꯩ ꯃꯃꯥꯡꯗ, ꯌꯦꯡꯉꯣ꯫ ꯑꯗꯒꯤ ꯐꯣꯜ ꯀꯂꯔꯁꯦ ꯌꯦꯡꯉꯣ, ꯐꯖꯗ꯭ꯔꯥ? So beautiful. ꯉꯥꯛꯇꯪ ꯂꯦꯞꯄꯒ ꯌꯦꯡꯊꯣꯛꯈꯤꯁꯦ꯫ ꯑꯣ, ꯖꯨꯝ ꯇꯧꯕꯁꯨ ꯌꯥꯏꯅꯦꯍꯦ꯫ Oh, look at that. Okay. ꯃꯌꯥꯝ ꯄꯨꯝꯅꯃꯛ ꯅ꯭ꯌꯨ ꯌꯣꯔꯛꯇꯒꯤ ꯍꯦꯜꯂꯣ꯫ ꯑꯝꯇ ꯌꯦꯡꯉꯣ꯫ ꯑꯩꯈꯣꯏ ꯃꯌꯥꯝ ꯅ꯭ꯌꯨ ꯌꯣꯔꯛ ꯑꯝꯇꯪ ꯀꯣꯏꯃꯤꯟꯅꯁꯤ꯫ ꯌꯦꯡꯉꯣ ꯐꯣꯜ ꯀꯂꯔꯁꯦ꯫ ꯁꯤꯗꯅꯦ ꯑꯩꯅ ꯉꯥꯎꯖꯔꯤꯁꯦ꯫ ꯀꯗꯣꯝꯗ ꯆꯠꯁꯤꯒꯦ? ꯂꯚ ꯑꯦꯟ ꯂꯥꯏꯛ ꯊꯥꯕꯤꯔꯛꯄꯒꯤ ꯊꯥꯒꯠꯆꯔꯤ꯫ ꯑꯁ, ꯇꯨꯒꯦ ꯇꯧꯋꯦ꯫ ꯂꯝꯕꯤꯁꯤ ꯌꯥꯝ ꯂꯩꯔꯤ ꯁꯣꯝꯗ꯫ ꯌꯥꯝ ꯆꯥꯎꯕ ꯄꯥꯔꯛꯅꯤ꯫ ꯑꯩꯅ ꯃꯁꯤ ꯄꯥꯔꯛꯁꯦ ꯌꯥꯝ ꯄꯥꯝꯖꯕ꯫ ꯑꯗ ꯐꯣꯜ ꯀꯂꯔꯁꯤꯁꯨ ꯑꯣꯏꯕꯅꯤꯅ꯫ Okay, so let's see. ꯁꯣꯝ ꯅꯥꯀꯟꯗ ꯆꯠꯂꯁꯤ꯫ ꯇꯦꯟꯖꯤꯡ ꯂꯥꯏꯁ꯭ꯔꯝ ꯌꯦꯡꯕꯤꯔꯤ꯫ ꯑꯗꯒꯤ ꯌꯦꯡꯕꯤꯔꯤꯕ ꯄꯨꯝꯅꯃꯛꯇ ꯑꯩꯅ ꯁꯤꯒꯤ ꯂꯥꯏꯚꯁꯤꯗ ꯂꯤꯡꯛ ꯑꯃ ꯍꯥꯞꯆꯈꯤꯕꯅꯤ, ꯁꯕꯁꯀ꯭ꯔꯥꯏꯕꯔ ꯑꯣꯏꯕꯤꯌꯨ ꯍꯥꯏꯗꯅ꯫ ꯑꯝꯇꯪ ꯁꯕꯁꯀ꯭ꯔꯥꯏꯕꯔ ꯑꯣꯏꯕꯤꯌꯨ꯫ ꯑꯩ 500 ꯁꯕꯁꯀ꯭ꯔꯥꯏꯕꯔ ꯁꯨꯔꯒꯗꯤ ꯐꯦꯁꯕꯨꯛꯅ ꯕꯣꯅꯁ ꯄꯤꯔꯒ ꯑꯩꯈꯣꯏꯒꯤ ꯁꯦꯇꯔꯗꯦ ꯂꯥꯏꯚ ꯁꯣꯗꯨ ꯁ꯭ꯄꯣꯟꯁꯔ ꯇꯧꯕ ꯉꯝꯒꯅꯤ꯫ ꯁꯣꯝ ꯅꯥꯀꯟꯁꯦ ꯀꯟꯁꯇ꯭ꯔꯛꯁꯟ ꯈꯔ ꯂꯩꯔꯦ, ꯑꯗꯨꯅ ꯂꯝꯕꯤꯁꯤ ꯑꯁꯣꯝꯗ ꯑꯣꯏꯅ ꯆꯠꯂꯁꯤ꯫ ꯑꯣꯀꯦ, ꯋꯦꯗꯔꯁꯨ ꯌꯥꯝ ꯅꯨꯡꯉꯥꯏ, ꯌꯥꯝ ꯏꯪꯕꯁꯨ ꯅꯠꯇꯦ, ꯌꯥꯝ ꯁꯥꯕꯁꯨ ꯅꯠꯇꯦ꯫ ꯑꯣꯀꯦ, ꯁꯣꯝ ꯅꯥꯀꯟꯗ ꯁꯟꯂꯥꯏꯠ ꯂꯩꯕ ꯁꯣꯝꯗ ꯑꯣꯏꯅ ꯆꯠꯁꯦ꯫ Hi Kay, how are you? Nice to see such a natural beauties. Yeah, I love it. ꯍꯨꯏꯁꯦ ꯍꯧꯖꯤꯛꯐꯥꯎ ꯂꯩꯔꯤ꯫ ꯍꯨꯏꯁꯦ ꯌꯦꯡꯉꯣ, ꯅꯨꯡꯁꯤꯗ꯭ꯔꯦ꯫ But if not, I'll find somebody. Oh, this is so beautiful. Okay. ꯁꯣꯝꯗ ꯌꯦꯡꯕꯤꯌꯨ꯫ Love the color. Thanks for sharing. Yeah, it's very beautiful fall color. ꯑꯩ ꯉꯁꯤꯗꯤ ꯁꯨꯇꯤ ꯂꯧꯊꯣꯛꯑꯦ꯫ ꯅ꯭ꯌꯨ ꯌꯣꯔꯛꯇ ꯑꯩꯈꯣꯏꯒꯤ ꯑꯣꯅꯔꯦꯕꯜ ꯃꯤꯅꯤꯁꯇꯔ R.K. Ranjan ꯂꯥꯛꯄꯒꯤ ꯎꯅꯕ ꯉꯔꯥꯡ ꯎꯅꯔꯨꯔꯦ꯫ ꯑꯩ ꯐꯣꯇꯣ ꯑꯩꯈꯣꯏꯒꯤ ꯁꯦꯇꯔꯗꯦ ꯁꯣꯗ ꯁꯦꯌꯔ ꯇꯧꯖꯔꯛꯀꯦ, ꯐꯨꯇꯦꯖ꯫ ꯑꯗ ꯑꯩꯅ ꯉꯁꯤꯁꯦ ꯃꯦꯔꯤꯂꯦꯟꯗ ꯍꯟꯗ꯭ꯔꯤꯉꯩꯗ ꯁꯨꯇꯤ ꯂꯧꯊꯣꯛꯑꯒ ꯅ꯭ꯌꯨ ꯌꯣꯔꯛꯀꯤ ꯁꯦꯟꯇ꯭ꯔꯦꯜ ꯄꯥꯔꯛ ꯑꯗꯒꯤ ꯃ꯭ꯌꯨꯖꯤꯌꯝꯒꯨꯝꯕ ꯑꯩꯅ ꯈꯔ ꯌꯦꯡꯅꯤꯡꯕꯗꯨ ꯌꯦꯡꯒꯦꯅ ꯈꯜꯂꯒ ꯇꯧꯕꯅꯤ꯫ ꯑꯣꯀꯦ, let's ꯁꯤ, ꯀꯔꯣꯝꯗ ꯆꯠꯁꯤꯒꯦ? ꯄꯥꯔꯛꯁꯦ ꯌꯥꯝ ꯆꯥꯎꯕꯅꯤꯅ꯫ ꯁꯤꯅ ꯅ꯭ꯌꯨ ꯌꯣꯔꯛꯀꯤ ꯁ꯭ꯀꯥꯏꯂꯥꯏꯟ ꯈꯤꯇꯪ ꯎꯠꯀꯦ꯫ All right. Okay, ꯁꯣꯝ ꯅꯥꯀꯟꯗ ꯑꯣꯏꯅ ꯆꯠꯂꯁꯤ꯫ ꯄ꯭ꯔꯤꯌꯥꯡꯀꯥ ꯃꯣꯏꯔꯥꯡꯊꯦꯝ ꯌꯦꯡꯕꯤꯔꯤ꯫ ꯂꯚ ꯑꯦꯟ ꯂꯥꯏꯛ ꯊꯥꯕꯤꯔꯛꯏ꯫ ꯑꯝꯇꯪ ꯁꯦꯌꯔ ꯇꯧꯕꯤꯌꯨ, ꯃꯌꯥꯝ ꯌꯦꯡꯃꯤꯟꯅꯁꯤ꯫ ꯑꯩꯈꯣꯏꯒꯤ ꯁꯕꯁꯀ꯭ꯔꯥꯏꯕꯔ 500ꯀꯤ ꯇꯥꯔꯒꯦꯠꯀꯤ ꯗ꯭ꯔꯥꯏꯚꯇ ꯑꯩꯅ ꯂꯥꯏꯚ ꯈꯔ ꯆꯠꯆꯕꯅꯤ, ꯁꯞꯄꯣꯔꯠ ꯇꯧꯕꯤꯔꯛꯎ꯫ ꯇꯥꯃꯣ ꯑꯅꯤꯜ ꯀꯨꯃꯥꯔ ꯌꯦꯡꯈꯣꯝ ꯌꯦꯡꯕꯤꯔꯤ, ꯇꯥꯃꯣ ꯈꯨꯔꯨꯝꯖꯔꯤ꯫ ꯑꯣꯀꯦ, ꯃꯣꯏꯁꯦ ꯁꯤꯗ ꯐꯥꯌꯔꯒꯤ ꯄꯤꯄꯜ ꯈꯔ ꯂꯩ꯫ ꯏꯟꯁꯤꯗꯦꯟ ꯑꯃ ꯊꯣꯛꯄ꯭ꯔꯥ ꯈꯪꯗꯦ꯫ ꯃꯆꯨꯁꯦ ꯌꯦꯡꯉꯣ, ꯉꯥꯎꯗ꯭ꯔꯥ? ꯑꯣꯀꯦ, ꯃꯣꯏꯁꯤꯗ ꯐꯥꯌꯔ ꯏꯟꯖꯤꯟꯁꯦ ꯁꯤ ꯂꯩꯔꯦ꯫ ꯋꯥꯀꯤꯡ ꯆꯦꯟꯕꯅ ꯆꯦꯟꯅꯔꯤ꯫ Be healthy, be active. ꯏꯁꯥ ꯐꯅꯕ ꯃꯌꯥꯝꯁꯨ ꯅꯨꯡꯇꯤꯒꯤ ꯅꯠꯇ꯭ꯔꯒ at least weekly, regularly walking ꯆꯠꯄꯅ ꯆꯠꯄ, ꯁꯥꯏꯀꯜ ꯊꯧꯕꯅ ꯊꯧꯕ, ꯑꯗꯣꯝ ꯑꯗꯣꯝꯒꯤ ꯑꯦꯛꯇꯤꯚꯤꯇꯤ ꯑꯄꯥꯝꯕꯗꯨ ꯇꯧꯕꯤꯌꯨ꯫ ꯂꯚ ꯑꯦꯟ ꯂꯥꯏꯛ ꯊꯥꯕꯤꯔꯛꯏ꯫ ꯑꯩꯅ ꯐꯥꯔꯁ ꯇꯥꯏꯝ ꯁꯨꯃꯥꯏꯅ ꯂꯥꯏꯚ ꯆꯠꯄꯅꯦ, ꯑꯗꯣ ꯃꯁꯤ ꯃꯌꯥꯝꯅ ꯄꯥꯝꯕꯤꯕ꯭ꯔꯥ ꯄꯥꯝꯕꯤꯗꯕ꯭ꯔꯥ? ꯑꯉꯥꯡꯁꯤꯡꯅ ꯑꯩꯉꯣꯟꯗ ꯆꯦꯆꯦꯅ ꯀꯣꯏꯕꯗ ꯂꯥꯏꯚ ꯊꯥꯕꯤꯔꯛꯑꯣ ꯍꯥꯏꯕꯗ ꯑꯩꯅ ꯑꯝꯇꯪ ꯇ꯭ꯔꯥꯏ ꯇꯧꯒꯦꯅ ꯉꯁꯤ ꯇꯧꯖꯕꯅꯤ꯫ ꯍꯦꯜꯂꯣ꯫ ꯑꯍꯟ ꯑꯃ ꯖꯒꯣꯏ ꯁꯥꯖꯜꯂꯦ꯫ ꯑꯣꯀꯦ꯫ ꯍꯨꯏ ꯌꯥꯝ ꯂꯩ꯫ ꯌꯦꯡꯉꯨꯀꯣ, ꯉꯥꯛꯇꯪ ꯄꯣꯖ ꯇꯧꯁꯤ ꯁꯤꯗ꯫ ꯑꯣꯀꯦ, ꯁꯤ ꯖꯨꯝꯒ ꯇꯧꯕ ꯌꯥꯏ, ꯌꯥꯝ ꯅꯨꯡꯉꯥꯏꯔꯝꯃꯦ꯫ ꯑꯁ, ꯇꯟꯁ ꯑꯣꯐ ꯂꯚ ꯀꯥꯏꯅ ꯄꯤꯕꯤꯔꯛꯏ꯫ Thank you so much. ꯌꯥꯝ ꯄꯥꯝꯃꯦ꯫ ꯁꯨꯃꯥꯏꯅ ꯂꯥꯏꯚ ꯇꯧꯕꯁꯤ ꯄꯥꯝꯃꯗꯤ ꯑꯩ ꯑꯗꯨꯝ ꯇꯧꯖꯔꯛꯀꯦ꯫ ꯑꯩꯅ ꯃꯐꯝ ꯃꯐꯝ ꯆꯠꯄꯗ ꯃꯌꯥꯝ ꯑꯩꯈꯣꯏ ꯁꯤꯒꯨꯝꯕ ꯁꯤꯅꯔꯤ, ꯑꯩꯅ ꯅꯦꯆꯔꯦꯜ ꯕ꯭ꯌꯨꯇꯤꯁꯦ ꯈꯔ ꯄꯥꯝꯖꯕ, ꯑꯗꯨ ꯄꯥꯝꯃꯒꯗꯤ ꯑꯩ ꯑꯗꯨꯝ ꯇꯧꯖꯔꯛꯀꯦ꯫ ꯑꯗꯨꯅ ꯁꯣꯝ ꯅꯥꯀꯟꯗ ꯚ꯭ꯌꯨ ꯑꯃ ꯂꯩ, ꯆꯦꯁ ꯆꯦꯀꯔ ꯍꯥꯎꯁ ꯍꯥꯏ꯫ ꯌꯦꯡꯀꯣ, ꯁꯤꯗ ꯑꯝꯇꯪ ꯆꯠꯂꯨꯁꯤ꯫ ꯆꯦꯁ ꯆꯦꯀꯔ ꯍꯥꯎꯁ꯫ Hi everyone. Thank you for watching. Hello from New York. ꯑꯩ ꯋꯥꯀꯤꯡ ꯆꯠꯂꯤ ꯁꯦꯟꯇ꯭ꯔꯦꯜ ꯄꯥꯔꯛꯇ꯫ ꯑꯩꯈꯣꯏ ꯃꯌꯥꯝ ꯚꯔꯆꯨꯋꯦꯜꯂꯤ ꯆꯠꯃꯤꯟꯅꯁꯤ꯫ ꯃꯃꯥꯡꯗ ꯑꯃꯨꯛ ꯎꯠꯆꯔꯛꯀꯦꯀꯣ꯫ ꯑꯣꯀꯦ꯫ ꯁꯤꯒꯤ ꯃꯐꯝꯁꯤ ꯃꯣꯏ ꯉꯁꯤꯁꯤ ꯌꯥꯝꯅ ꯑꯌꯨꯛꯀꯤ ꯆꯠꯄꯁꯤꯗ ꯌꯦꯡꯉꯣ, ꯔꯤꯛꯁꯣ ꯑꯃꯁꯨ ꯂꯩꯔꯦ꯫ ꯃꯣꯏꯁꯦ ꯔꯦꯟ ꯇꯧꯔꯒ ꯆꯠꯄ ꯌꯥꯕꯅꯦ꯫ "Love nature, so sweet of you, ꯆꯦ" ꯍꯥꯏꯔ ꯂꯚ ꯊꯥꯕꯤꯔꯛꯏ꯫ ꯀꯣ, ꯌꯦꯡꯉꯣ, ꯌꯦꯡꯉꯣ, ꯑꯥꯗ ꯔꯤꯛꯁꯣ ꯑꯃ ꯆꯠꯂꯤꯁꯦ꯫ ꯑꯣꯀꯦ, ꯑꯣꯜ ꯔꯥꯏꯠ꯫ ꯁꯤꯒꯤ ꯃꯐꯝꯁꯦ ꯌꯥꯝꯁꯨ ꯅꯨꯡꯉꯥꯏ꯫ ꯑꯗꯣ ꯑꯩ ꯉꯁꯤ ꯕ꯭ꯔꯦꯛꯐꯥꯁꯁꯨ ꯆꯥꯗ꯭ꯔꯤ꯫ ꯂꯝꯕꯤꯗꯒꯤ ꯑꯩꯅ ꯆꯥꯅꯕ ꯈꯤꯇꯪ ꯂꯩꯔꯛꯄꯅꯦ꯫ ꯑꯗꯨ ꯉꯥꯛꯇꯪ ꯕ꯭ꯔꯦꯛ ꯑꯃ ꯂꯧꯔꯒ ꯆꯥꯒꯦ꯫ ꯑꯗꯣ ꯑꯗꯣꯝꯅ ꯑꯦꯅꯤ ꯀ꯭ꯋꯦꯁꯆꯟ ꯂꯩꯕꯤꯔꯒꯁꯨ ꯍꯪꯕꯤꯔꯛꯎ꯫ ꯇꯦꯜꯍꯩꯕ ꯃꯩꯇꯩ꯫ ꯍꯥꯏ꯫ ꯃꯣꯏꯁꯦ ꯏꯇꯣꯝꯗ ꯀꯣꯏꯆꯠ ꯆꯠꯄꯅꯤꯅ ꯁ꯭ꯋꯥꯏꯗ ꯖꯨꯒꯣꯠ ꯆꯥꯗꯕ ꯂꯩꯔꯗꯤꯅ ꯑꯩ ꯌꯦꯡꯉꯤꯖꯥꯠꯅꯤ꯫ ꯌꯦꯡꯕꯤꯔꯤꯕꯅ ꯑꯩꯒꯤ ꯁ꯭ꯀ꯭ꯔꯤꯟꯁꯤ ꯐꯖꯅ ꯊꯣꯛꯄꯤꯔꯛꯄ꯭ꯔꯥ ꯍꯥꯏꯕꯗꯣ ꯑꯝꯇꯪ ꯀꯟꯐꯔꯝ ꯇꯧꯕꯤꯔꯛꯎ꯫ ꯃꯩꯍꯧꯕ ꯔꯥꯀꯦꯁ, thank you so much for watching. Okay. ꯑꯩꯅ ꯁꯤꯗ ꯕ꯭ꯔꯦꯛꯐꯥꯁ ꯆꯥꯒꯦ ꯇꯧ꯫ ꯑꯣꯀꯦ, ꯐꯖꯅ ꯊꯣꯛꯑꯦ ꯍꯥꯏꯕꯅꯦꯀꯣ꯫ ꯑꯣꯀꯦ, ꯑꯩꯗꯤ ꯑꯦꯂꯥꯏꯟꯃꯦꯟꯗꯣ ꯐꯖꯅ ꯇꯧꯕ꯭ꯔꯥ ꯃꯥꯒꯤꯁꯤ? ꯑꯩꯅ ꯌꯥꯝ ꯐꯖꯅ ꯎꯏꯌꯦ, ꯃꯌꯦꯛ ꯌꯥꯝ ꯁꯦꯡꯉꯦ ꯍꯥꯏꯔꯦ꯫ ꯐꯔꯦꯀꯣ, ꯑꯗꯨꯗꯤ ꯑꯩꯁꯦ ꯕ꯭ꯔꯦꯛꯐꯥꯁ ꯈꯤꯇꯪ ꯆꯥꯒꯦ ꯇꯧꯕꯅꯦ꯫ ꯑꯗꯣ ꯁꯤꯗꯩꯁꯤꯗ ꯀꯅꯥꯅꯣ ꯑꯍꯟ ꯑꯃ ꯁꯣꯝ ꯅꯥꯀꯟꯗ ꯂꯩ, ꯑꯗꯨꯅ ꯑꯩ ꯏꯇꯣꯝꯗ ꯁꯤꯗ ꯐꯝꯕꯗ ꯅꯨꯡꯉꯥꯏꯇꯦ꯫ ꯑꯩ ꯈꯔ ꯃꯤ ꯂꯩꯕ ꯑꯁꯣꯝꯗ ꯑꯃꯨꯛ ꯆꯠꯀꯦꯀꯣ꯫ ꯁꯞꯄꯣꯔꯠ ꯑꯣꯜꯋꯦꯁ ꯇꯧꯕꯤꯔꯛꯏ꯫ ꯏꯆꯦꯃ ꯀꯔꯤ ꯂꯝꯗꯅꯣ? ꯑꯣꯏ, ꯅ꯭ꯌꯨ ꯌꯣꯔꯛꯇꯅꯦ, ꯅ꯭ꯌꯨ ꯌꯣꯔꯛꯇ, ꯅ꯭ꯌꯨ ꯌꯣꯔꯛꯀꯤ ꯁꯦꯟꯇ꯭ꯔꯦꯜ ꯄꯥꯔꯛꯇꯅꯦ, ꯁꯤꯅꯦꯃꯥꯒ ꯃꯌꯥꯝ ꯅꯝꯕꯗꯣ, ꯑꯗꯨꯗꯅꯦ꯫ Okay, so let's continue walking. Hi everyone. ꯑꯩ ꯑꯃꯨꯛ ꯑꯃꯨꯛ ꯑꯩ ꯁꯛ ꯎꯠꯆꯔꯛꯀꯦ, ꯑꯗꯣ ꯑꯩꯈꯣꯏ ꯅꯦꯆꯔ ꯑꯣꯏꯅ ꯌꯦꯡꯃꯤꯟꯅꯁꯤꯀꯣ꯫ All right. So, ꯑꯗꯒꯤ ꯁꯤꯒꯤ ꯊꯣꯡꯁꯤꯗꯒꯤ ꯑꯃꯨꯛ ꯈꯤꯇꯪ ꯌꯦꯡꯊꯁꯤ ꯃꯥꯒꯤ ꯁꯤꯟꯁꯦ꯫ ꯌꯥꯝꯅ ꯐꯖꯩ ꯃꯦꯗꯥꯝ ꯁꯤ ꯍꯥꯏꯅ ꯏꯕꯤꯔꯛꯏ꯫ ꯆꯦꯆꯦ ꯀꯧꯔꯛꯑꯣ, ꯆꯦꯆꯦ꯫ ꯃꯦꯗꯥꯝ ꯀꯧꯔꯛꯇ꯭ꯔꯁꯨ ꯌꯥꯏ꯫ ꯆꯦꯆꯦ ꯀꯧꯒꯦꯔꯥ ꯀꯧꯔꯣ, ꯅꯠꯇ꯭ꯔꯒꯅ ꯅꯦꯅꯦ ꯀꯧꯒꯦꯁꯨ ꯀꯧꯕꯤꯔꯛꯎ꯫ ꯑꯣꯀꯦ꯫ ꯋꯤꯟꯇꯔ ꯍꯧꯗ꯭ꯔꯤꯕꯣ? ꯋꯤꯟꯇꯔ ꯍꯧꯗ꯭ꯔꯤ꯫ ꯉꯁꯤꯗꯤ ꯌꯥꯝꯅ ꯂꯥꯏꯕꯛ ꯐꯗꯅ ꯋꯦꯗꯔ ꯌꯥꯝ ꯐꯕ ꯑꯃ ꯑꯣꯏꯔꯦ꯫ ꯋꯥꯀꯤꯡ ꯆꯠꯄ, ꯏꯪꯁꯨ ꯏꯪꯗꯦ꯫ ꯑꯩꯗꯤ ꯏꯪꯒꯗ꯭ꯔꯥ ꯍꯥꯏꯅ ꯀꯣꯠ ꯑꯊꯥ ꯑꯊꯥꯕꯒ ꯄꯨꯔꯛꯑꯒ ꯌꯥꯝꯅ ꯐꯖꯕ, ꯅꯨꯡꯉꯥꯏꯕ ꯑꯃ ꯑꯣꯏꯔꯦ꯫ ꯑꯃꯨꯛꯇꯪ ꯎꯅꯔꯒ ꯋꯥꯔꯤ ꯁꯥꯟꯅꯅꯤꯡꯉꯤ꯫ ꯁꯥꯟꯅꯁꯤ, ꯁꯥꯟꯅꯁꯤ꯫ ꯀꯔꯤ ꯋꯥꯔꯤꯅꯣ? ꯑꯩꯒꯤ ꯀꯩꯅꯣ ꯁ꯭ꯀ꯭ꯔꯤꯟꯁꯤꯗ ꯀꯃꯦꯟꯁꯦ ꯌꯥꯝ ꯄꯤꯛꯅ ꯊꯣꯛꯂꯛꯑꯦ, ꯑꯗꯨꯅ ꯃꯥꯏ ꯁꯦꯠꯇꯤꯡꯁꯦ ꯀꯃꯥꯏꯅ ꯇꯧꯕꯖꯥꯠꯅꯣ ꯑꯩ ꯑꯃꯨꯛꯇꯪ ꯇ꯭ꯔꯥꯏ ꯇꯧ ꯇꯥꯔꯦ ꯃꯊꯪꯗ꯫ ꯑꯗꯣ ꯎꯗꯤ ꯎꯕ꯫ ꯑꯗꯣ ꯀꯃꯦꯟꯠ ꯑꯗꯨꯝ ꯇꯧꯕꯤꯔꯛꯎ꯫ ꯑꯩ ꯏꯇꯣꯝꯇ ꯁꯤꯗ ꯀꯣꯏꯆꯠ ꯆꯠꯂꯅꯨ, ꯌꯦꯡꯗ꯭ꯔꯗꯤ ꯀꯔꯤ ꯀꯥꯟꯅꯅꯤ ꯍꯥ? ꯌꯥꯝꯅ ꯐꯖꯕ ꯃꯐꯝꯅꯤ ꯍꯥꯏꯅ ꯏꯕꯤꯔꯛꯏ꯫ ꯑꯣꯀꯦ, ꯁꯤꯒꯤ ꯁꯤꯟꯁꯦ ꯑꯃꯨꯛ ꯌꯦꯡꯁꯤꯀꯣ꯫ ꯍꯥꯏꯁꯦ꯫ ꯑꯌꯨꯛꯀꯤ ꯄꯨꯡ ꯑꯦꯛꯖꯦꯛꯂꯤ ꯀꯌꯥ ꯇꯥꯔꯒꯦ ꯑꯗꯨꯗꯤ ꯑꯩ ꯈꯪꯗꯦ꯫ ꯄꯨꯡ 8ꯃꯨꯛ ꯇꯥꯔꯝꯃꯅꯤ, ꯑꯌꯨꯛꯇꯅꯤ ꯑꯩꯅ ꯊꯣꯛꯂꯛꯏꯁꯦ꯫ ꯑꯩꯅ ꯍꯧꯖꯤꯛ ꯆꯠꯆꯔꯤꯁꯤ ꯅ꯭ꯌꯨ ꯌꯣꯔꯛꯀꯤ ꯁꯦꯟꯇ꯭ꯔꯦꯜ ꯄꯥꯔꯛꯅꯤ꯫ ꯑꯩꯅ ꯑꯌꯨꯛꯀꯤ ꯉꯥꯛꯇꯪ ꯀꯣꯏꯕ, ꯋꯥꯀꯤꯡ ꯑꯣꯏꯅ ꯊꯣꯛꯂꯛꯄꯅꯤ꯫ ꯑꯗꯨꯗ ꯃꯌꯥꯝꯅ ꯆꯤꯆꯦꯅ ꯂꯝ ꯀꯣꯏꯕ ꯐꯣꯇꯣꯒꯨꯝꯕ ꯑꯩꯅ ꯑꯩꯒꯤ ꯏꯟꯁꯇꯥꯒ꯭ꯔꯥꯝꯗ ꯍꯥꯞꯄꯗ ꯌꯥꯝ ꯅꯨꯡꯉꯥꯏꯔꯝꯗꯧ ꯃꯥꯜꯂꯦ, ꯂꯥꯏꯚ ꯇꯧꯕꯤꯔꯛꯑꯣ ꯍꯥꯏꯕ ꯔꯤꯀ꯭ꯋꯦꯁ ꯑꯃ ꯂꯥꯛꯄꯗꯒꯤ ꯑꯩꯅ ꯉꯁꯤ ꯑꯍꯥꯟꯕ ꯇ꯭ꯔꯥꯏ ꯇꯧꯕꯅꯤ꯫ ꯑꯗꯣꯝꯅ ꯁꯤꯒꯨꯝꯕ ꯐꯨꯇꯦꯖ, ꯀꯟꯇꯦꯟꯁꯤ ꯌꯦꯡꯕꯤꯅꯤꯡꯉꯒꯗꯤ ꯍꯥꯏꯕꯤꯔꯛꯎ꯫ ꯑꯩ ꯑꯗꯨꯝ ꯑꯩꯅ ꯆꯠꯄ ꯈꯣꯠꯄꯗ, ꯑꯩ ꯋꯥꯀꯤꯡ ꯆꯠꯄ, ꯅꯦꯆꯔꯒꯤ ꯁꯤꯒꯨꯝꯕ ꯐꯖꯔꯕ ꯄꯥꯔꯛꯁꯤ ꯑꯩ ꯑꯗꯨꯝ ꯁꯨꯃꯥꯏꯅ ꯂꯥꯏꯚ ꯇꯧꯖꯔꯛꯀꯦ꯫ ꯍꯥꯞꯄꯤꯔꯗꯤ ꯍꯦꯟꯅ ꯅꯨꯡꯉꯥꯏꯖꯒꯅꯤ꯫ ꯑꯣꯀꯦ, ꯑꯗꯨꯗꯤ ꯍꯥꯞꯄꯛꯑꯒꯦꯀꯣ꯫ ꯅꯣꯏ ꯐꯖꯅ ꯌꯦꯡꯉꯣ, ꯁꯤꯌꯔ ꯇꯧꯕꯤꯌꯨ꯫ ꯌꯥꯔꯒꯗꯤ ꯑꯩꯈꯣꯏ ꯏꯃꯥꯗ ꯑꯝꯇꯪ ꯊꯥꯕꯤꯌꯨ꯫ ꯑꯩꯈꯣꯏ ꯃꯥꯁꯨ ꯌꯦꯡꯍꯟꯅꯤꯡꯉꯤ, ꯃꯥ ꯌꯥꯝꯅ ꯄꯥꯝꯖꯕꯅꯤ꯫ ꯅꯍꯥꯟꯃꯨꯛ ꯑꯩꯈꯣꯏ ꯏꯃꯥꯅꯦ, ꯑꯩꯈꯣꯏ ꯅꯅꯥꯎꯅꯦ, ꯑꯩꯈꯣꯏ ꯃꯌꯥꯝꯁꯤꯗ ꯁꯤ ꯄꯥꯔꯛꯁꯤꯗ ꯑꯩꯈꯣꯏ ꯆꯠꯃꯤꯟꯅꯕ ꯌꯥꯎꯈ꯭ꯔꯦ꯫ ꯑꯗꯨꯅ ꯒꯨꯗ ꯃꯦꯃꯣꯔꯤꯁ ꯍꯥꯏꯇꯥꯔꯦꯀꯣ꯫ ꯌꯦꯡꯉꯣ, ꯉꯁꯤ ꯌꯥꯝꯅ ꯇꯥꯟꯖꯥ ꯐꯗꯅ ꯋꯦꯗꯔꯁꯦ ꯌꯥꯝ ꯅꯨꯡꯉꯥꯏꯕ꯫ ꯑꯁ, ꯃꯃꯥ ꯃꯆꯥ ꯑꯃ ꯁꯤꯗ ꯂꯩꯔꯦ꯫ ꯃꯃꯥꯅ ꯃꯆꯥꯁꯦ ꯀꯌꯥꯝ ꯅꯨꯡꯁꯤꯒꯦꯗ ꯐꯣꯇꯣ ꯅꯝꯕꯩ ꯇꯧꯔꯒ ꯑꯃꯨꯛ ꯃꯥ ꯇꯥꯔꯅꯤꯅ ꯑꯃꯨꯛ ꯀꯣꯏꯆꯦꯟ ꯑꯃꯨꯛ ꯆꯦꯜꯂꯛꯏ꯫ ꯌꯦꯡꯉꯣ, ꯅꯨꯡꯁꯤꯗ꯭ꯔꯥ? ꯑꯉꯥꯡꯁꯦ ꯀꯩꯅꯣ ꯌꯥꯝ ꯅꯨꯡꯁꯤꯕ, ꯃꯥꯒꯤ ꯕꯅꯤꯒꯤ ꯑꯃ ꯁꯦꯠꯍꯜꯂꯤꯁꯦ꯫ ꯑꯉꯥꯡꯁꯤꯡꯁꯦ ꯈꯔ ꯆꯥꯎꯔꯛꯑꯒꯗꯤ ꯁꯨꯃꯥꯏꯅꯒ ꯁꯦꯠꯄꯤꯌꯨ ꯌꯥꯄꯣꯟꯇꯦ꯫ ꯑꯗꯨꯅ ꯄꯤꯛꯏꯉꯩꯗ ꯅꯣꯏ ꯅꯣꯏꯅ ꯁꯦꯠꯍꯟꯅꯤꯡꯕꯗꯣ ꯁꯦꯠꯍꯜꯍꯧꯔꯣ꯫ ꯀꯣ, ꯃꯃꯥꯁꯤꯅ ꯇꯧꯔꯤꯁꯦ ꯉꯥꯛꯇꯪ ꯌꯦꯡꯁꯤꯀꯣ ꯑꯩꯈꯣꯏ ꯁ꯭ꯋꯥꯏꯗ꯫ ꯃꯥꯅ ꯃꯆꯥꯁꯤ ꯐꯣꯇꯣꯁꯦ ꯂꯧꯒꯦꯅ ꯃꯥꯅ ꯑꯉꯥꯡꯁꯦ ꯁꯤꯗꯩꯁꯤꯗ ꯂꯩꯍꯜꯂꯦ꯫ ꯑꯗꯩ ꯇꯥꯔꯛꯑꯅꯤꯅ ꯑꯃꯨꯛ ꯄꯥꯈꯠꯇꯅ ꯃꯥꯁꯦ ꯑꯃꯨꯛ ꯆꯠꯀꯦ ꯇꯧꯔꯤꯁꯦ꯫ ꯅꯨꯡꯁꯤꯗ꯭ꯔꯥ? ꯃꯃꯥꯅ ꯃꯆꯥ ꯅꯨꯡꯁꯤꯕꯁꯦ꯫ ꯁꯤ ꯆꯥꯎꯔꯛꯑꯒꯗꯤ ꯁꯨꯃꯥꯏꯅꯒ ꯁꯦꯠꯄꯤꯌꯨꯒ ꯌꯥꯗ꯭ꯔꯕꯅꯤ꯫ ꯑꯩ ꯏꯆꯥ ꯍꯧꯖꯤꯛ ꯈꯔ ꯆꯥꯎꯔꯛꯑꯦ, ꯃꯣꯏ ꯁꯦꯠꯄꯤꯌꯨ ꯌꯥꯗ꯭ꯔꯦ꯫ This is so sweet. ꯌꯦꯡꯉꯣ, ꯂꯚ ꯑꯦꯟ ꯂꯥꯏꯠ ꯊꯥꯕꯤ꯫ ꯑꯦ, ꯍꯨꯏ ꯑꯃꯁꯨ ꯆꯪꯉꯛꯏꯅꯦ ꯃꯥꯏꯁꯤꯗ꯫ ꯑꯣꯀꯦ, ꯑꯩꯈꯣꯏ ꯀꯟꯇꯤꯅ꯭ꯌꯨ ꯇꯧꯔꯁꯤ꯫ ꯑꯣꯀꯦ, ꯁꯣꯝ ꯅꯥꯀꯟꯗ ꯀꯔꯤ ꯂꯩ? ꯁꯣꯝ ꯅꯥꯀꯟꯗ ꯀꯔꯤ ꯂꯩ ꯑꯃꯨꯛ ꯌꯦꯡꯁꯤꯀꯣ꯫ ꯁꯤꯌꯔ ꯇꯧꯔꯦ, ꯏꯆꯦꯃ꯫ Okay, thank you so much. ꯁꯣꯝ ꯅꯥꯀꯟꯁꯦ ꯀꯔꯤꯅꯣ ꯃꯣꯏ ꯁꯦꯝꯃꯤꯁꯦ? ꯑꯝꯇ ꯌꯦꯡꯁꯤ꯫ ꯑꯣ, ꯑꯥꯏꯁ ꯔꯤꯡꯛ ꯃꯥꯜꯂꯦ꯫ ꯑꯣ, ꯋꯤꯟꯇꯔꯒꯤ ꯑꯥꯏꯁ ꯔꯤꯡꯛꯅꯦ꯫ Oh, hi. How How are you? Good. Is this going to be an ice rink? It is, yeah. Oh, that's awesome. Yep. It's been an ice rink. It's been an ice rink for a long time. Okay, you are live. Say hello to the people of Manipur. Hi. Oh, thank you so much for setting this up. This is awesome. Have a good day. Have a good day. ꯃꯣꯏ ꯑꯥꯏꯁ ꯔꯤꯡꯛ ꯑꯃ ꯁꯥꯔꯤ ꯁꯤꯗ, ꯌꯦꯡꯉꯣ꯫ ꯁꯤꯅ ꯋꯤꯟꯇꯔꯗ ꯃꯌꯥꯝ ꯂꯥꯛꯑꯒ, ꯑꯁꯣꯝ ꯅꯥꯀꯟꯗ ꯑꯩꯅ ꯄꯥꯔꯛ ꯑꯃꯗ ꯆꯠꯂꯨꯕꯗꯗꯤ ꯑꯃꯗꯗꯤ ꯑꯗꯨꯝ ꯁꯥ ꯂꯩꯍꯧꯔꯦ꯫ ꯑꯣꯀꯦ, ꯑꯩꯈꯣꯏ ꯆꯠꯁꯤ꯫ ꯄꯥꯔꯛꯁꯦ ꯌꯥꯝ ꯆꯥꯎꯕꯅꯦ, ꯑꯗꯨꯅ ꯀꯌꯥꯝ ꯆꯠꯄ ꯉꯝꯅꯤ ꯍꯥꯏꯗꯨ ꯌꯦꯡꯉꯁꯤ꯫ ꯁꯤꯗ ꯐꯣꯇꯣꯒ꯭ꯔꯥꯐꯔ ꯑꯃꯁꯨ ꯂꯩꯔꯦ꯫ ꯃꯥꯁꯨ ꯃꯆꯨꯁꯦ ꯉꯥꯎꯖꯗꯅ ꯐꯣꯇꯣ ꯀꯥꯞꯄ ꯂꯥꯛꯏꯖꯥꯠꯅꯤ꯫ ꯌꯦꯡꯀꯣ, ꯑꯃꯨꯛ ꯑꯩ ꯅ꯭ꯌꯨ ꯌꯣꯔꯛꯀꯤ ꯀꯩꯅꯣꯁꯦ ꯑꯃꯨꯛ ꯍꯥꯞꯄꯛꯀꯦ꯫ ꯑꯩ ꯑꯃꯨꯛ ꯎꯠꯆꯔꯛꯀꯦ꯫ ꯍꯥꯏ꯫ ꯑꯣꯀꯦ, ꯁꯣꯝ ꯅꯥꯀꯟꯗ꯫ "Beautiful place, big sister" ꯍꯥꯏꯅ ꯏꯕꯤꯔꯛꯏ꯫ Thank you, thank you. Yeah, I love this place. ꯑꯩ ꯍꯥꯟꯅꯁꯨ ꯃꯁꯤ ꯐꯅꯌꯥꯝ ꯂꯥꯛꯈ꯭ꯔꯕꯅꯦ, ꯑꯗꯣ ꯑꯩꯅ ꯉꯁꯤꯁꯤꯁꯨ ꯑꯌꯨꯛꯇ ꯍꯧꯒꯠꯂꯒ ꯑꯩꯅ ꯌꯥꯝ ꯂꯥꯛꯅꯤꯡꯕ꯫ ꯑꯗꯩ ꯂꯝꯕꯤ ꯑꯃꯨꯛ ꯃꯥꯡꯉꯨꯔꯦ, ꯀꯣꯏꯆꯠ ꯀꯣꯏꯆꯠ ꯆꯠꯇꯅ GPS ꯌꯥꯎꯔꯁꯨ꯫ ꯑꯗꯣ ꯐꯥꯏꯅꯦꯜꯂꯤ ꯑꯩ ꯁꯤꯗ ꯌꯧꯔꯛꯑꯦ꯫ ꯑꯗꯣ ꯑꯩꯁꯦ ꯆꯥꯛꯇꯤ ꯈꯔ ꯂꯥꯝꯃꯛꯑꯕꯅꯤ, ꯕ꯭ꯔꯦꯛꯐꯥꯁ ꯑꯩꯅ ꯈꯤꯇꯪ ꯄꯨꯔ ꯂꯥꯛꯄꯅꯦ, ꯑꯗꯣ ꯐꯝꯐꯝ ꯑꯃ ꯊꯤꯔꯒ ꯑꯩ ꯆꯥꯒꯦ ꯇꯧꯕꯅꯦ꯫ ꯋꯥꯡꯈꯦꯝ ꯔꯣꯃꯤꯌꯣ, ꯍꯥꯏ꯫ ꯆꯦꯆꯦꯒꯤ ꯅꯣꯂꯦꯖ ꯌꯥꯝ ꯂꯧꯖꯅꯤꯡꯉꯤ꯫ ꯀꯃꯦꯟꯁꯦ ꯃꯇꯦꯛ ꯃꯇꯦꯛ ꯈꯛꯇꯪ ꯄꯥꯕꯁꯦ ꯑꯩꯅ ꯎꯗꯕꯒꯤꯅꯤꯀꯣ, ꯅꯣꯏ ꯁꯥꯎꯔꯛꯀꯅꯨꯀꯣ꯫ ꯑꯩꯅ ꯎꯕꯗꯣ ꯑꯩꯅ ꯁꯨꯝ ꯄꯥꯕꯅꯤ, ꯑꯗꯨꯒ ꯅꯦꯆꯔꯁꯨ ꯌꯦꯡꯉꯤ꯫ ꯑꯩ ꯃꯃꯥꯡꯗ ꯑꯃꯨꯛ ꯄꯨꯈꯠꯂꯛꯀꯦꯀꯣ꯫ ꯑꯣꯀꯦ, ꯁ꯭ꯋꯥꯏꯁꯤꯗ ꯑꯍꯟꯁꯤꯡꯁꯦ ꯌꯦꯡꯉꯣ꯫ ꯑꯍꯟ ꯑꯃꯁꯨ ꯂꯩꯔꯦ, ꯃꯥꯁꯨ ꯍꯨꯏ ꯄꯨꯔꯛꯑꯒ ꯁꯤꯗ ꯁꯥꯟꯅꯔꯤ꯫ ꯑꯗꯒꯤ ꯁꯤꯗꯅ ꯔꯣꯛꯀꯤ ꯚ꯭ꯌꯨ ꯈꯔ ꯂꯩꯔꯦ꯫ Beautiful place. Okay, ꯑꯗꯨꯅ ꯃꯌꯥꯝꯅ ꯔꯤꯀ꯭ꯋꯦꯁ ꯇꯧꯔꯛꯄꯗꯒꯤ ꯁꯤ ꯇ꯭ꯔꯥꯏ ꯇꯧꯕꯁꯤ ꯁꯛꯁꯦꯁꯐꯨꯜ ꯑꯣꯏꯔꯦ꯫ ꯌꯦꯡꯉꯣ, ꯁꯤ ꯐꯖꯗ꯭ꯔꯥ? ꯀꯂꯔꯁꯤꯗꯅꯦ ꯑꯩꯅ ꯉꯥꯎꯔꯤꯁꯦ꯫ ꯃꯁꯤꯗꯤ ꯄꯦꯟꯇꯤꯡ ꯑꯃ ꯇꯧꯔꯒꯦ ꯑꯩ ꯍꯟꯈꯤꯕꯗ, ꯐꯣꯜ ꯀꯂꯔ, ꯁꯦꯟꯇ꯭ꯔꯦꯜ ꯄꯥꯔꯛꯀꯤ꯫ ꯑꯗꯨꯗꯤ ꯑꯩꯈꯣꯏꯁꯦ ꯀꯗꯣꯝ ꯆꯠꯁꯤꯒꯦ? ꯁꯣꯝꯗ ꯑꯃꯨꯛ ꯆꯠꯁꯤꯀꯣ꯫ ꯃꯣꯏꯁꯦ ꯈꯔ ꯊꯦꯡꯊꯔꯛꯑꯒꯗꯤ ꯃꯣꯏ ꯀꯩꯅꯣ, ꯁ꯭ꯇ꯭ꯔꯤꯠ ꯑꯥꯔꯇꯤꯁꯀꯨꯝꯕ ꯌꯥꯝ ꯂꯥꯛꯄꯅꯦ꯫ ꯑꯗꯨꯅ ꯃꯐꯝ ꯆꯥꯕ ꯑꯃ ꯌꯦꯡꯉꯒ, ꯑꯁ, ꯃꯣꯏꯁꯤꯗꯤ ꯍꯨꯏꯒꯤ ꯍꯨꯏ ꯉꯥꯛꯇ ꯉꯥꯏꯔꯦ꯫ ꯑꯁ, ꯃꯥꯅ ꯃꯥꯏ ꯍꯨꯏꯁꯤꯗ ꯐꯣꯇꯣ ꯂꯧꯖꯔꯤ꯫ Good morning, New Yorker. ꯑꯩ ꯉꯁꯤꯗꯤ ꯅ꯭ꯌꯨ ꯌꯣꯔꯀꯔ ꯑꯣꯏꯔꯦ꯫ ꯌꯦꯡꯉꯣ, ꯁꯣꯝꯗꯅ ꯀꯩꯅꯣ ꯑꯣꯏꯔꯤ꯫ ꯁꯤꯗꯁꯨ ꯍꯨꯏ ꯌꯥꯝ ꯐꯖꯕ ꯑꯃ ꯂꯩꯔꯦ꯫ ꯏꯃꯥꯏ ꯄꯦꯝꯃ, ꯑꯩꯉꯣꯟꯗ ꯆꯦꯟꯁꯤꯜꯂꯛꯑꯦꯅꯦ꯫ ꯌꯦꯡꯉꯨꯅꯦ꯫ ꯌꯥꯝ ꯐꯖꯩ ꯍꯥꯏꯅ ꯏꯔꯛꯏ꯫ ꯑꯗꯨꯗꯒꯤꯗꯤ ꯂꯨꯀ꯭ꯔꯥꯝ ꯊꯣꯟꯕ, ꯊꯥꯒꯠꯆꯔꯤ ꯌꯦꯡꯕꯤꯕꯒꯤꯗꯃꯛꯇ꯫ ꯂꯨꯀ꯭ꯔꯥꯝ ꯏꯉꯣ, really a nice place ꯍꯥꯏꯅ ꯏꯕꯤꯔꯛꯏ꯫ ꯑꯗꯒꯤ ꯑꯩꯒꯤ ꯗꯤꯁꯀ꯭ꯔꯤꯞꯁꯟꯗ ꯂꯤꯡꯛ ꯁꯕꯁꯀ꯭ꯔꯥꯏꯕꯔꯒꯤ ꯌꯥꯎꯈꯤꯕꯗꯣ ꯑꯃꯨꯛꯇꯪ ꯇꯧꯕꯤꯔꯛꯎ꯫ ꯑꯩ ꯁꯕꯁꯀ꯭ꯔꯥꯏꯕꯔ 500ꯇꯪ ꯐꯪꯉꯒꯗꯤ ꯐꯦꯁꯕꯨꯛꯀꯤ ꯕꯣꯅꯁꯅ ꯑꯩꯈꯣꯏꯒꯤ ꯁꯦꯇꯔꯗꯦ ꯂꯥꯏꯚ ꯁꯣꯁꯤ ꯁ꯭ꯄꯣꯟꯁꯔ ꯇꯧꯕꯤꯒꯅꯤ꯫ ꯑꯗꯣ ꯑꯝꯇꯪ ꯆꯣꯡꯊꯣꯛꯄꯤꯔꯛꯑꯣ꯫ ꯃꯤ 500 ꯈꯛꯇꯅꯤ ꯑꯩꯅ ꯊꯤꯖꯔꯤꯁꯤ ꯗꯤꯁꯦꯝꯕꯔꯒꯤ ꯃꯃꯥꯡꯗ꯫ ꯑꯝꯇ ꯂꯤꯡꯛꯇꯣ ꯑꯝꯇ ꯀ꯭ꯂꯤꯛ ꯇꯧꯕꯤꯔꯒ ꯑꯝꯇ ꯁꯕꯁꯀ꯭ꯔꯥꯏꯕꯔ ꯑꯝꯇ ꯑꯣꯏꯕꯤꯔꯛꯎ꯫ ꯂꯚ ꯑꯦꯟ ꯂꯥꯏꯛ ꯊꯥꯕꯤꯔꯛꯄꯒꯤ thank you. ꯄꯨꯛꯅꯤꯡ ꯌꯥꯝꯅ ꯏꯪꯕ ꯁꯤꯅꯔꯤꯅꯤ꯫ ꯑꯁ, ꯌꯥꯝ ꯅꯨꯡꯉꯥꯏꯈ꯭ꯔꯖꯥꯠꯅꯤ꯫ ꯉꯥꯛꯇꯪ ꯂꯦꯞꯁꯤꯀꯣ ꯁꯤꯗ ꯑꯃꯨꯛ꯫ ꯁ꯭ꯋꯥꯏꯁꯤꯗ ꯂꯦꯞꯄꯒ ꯑꯃꯨꯛ ꯌꯦꯡꯊꯣꯛꯁꯤ꯫ ꯌꯦꯡꯉꯣ, ꯐꯖꯗ꯭ꯔꯥ? So beautiful place. Thumbs up, thumbs up ꯏꯕꯤꯔꯛꯏ꯫ ꯑꯩꯈꯣꯏ ꯃꯥꯗꯣ ꯌꯦꯡꯍꯟꯅꯤꯡꯕꯅꯤ, ꯌꯦꯡꯕ꯭ꯔꯥ ꯌꯦꯡꯗꯕ꯭ꯔꯥ? ꯆꯦꯆꯦ, ꯆꯦꯆꯦꯒꯤ ꯋꯥꯔꯤ ꯌꯥꯝ ꯁꯥꯟꯅꯅꯤꯡꯉꯤ ꯍꯥꯏꯅ ꯑꯃꯨꯛꯁꯨ ꯏꯕꯤꯔꯛꯏ꯫ ꯀꯔꯤ ꯋꯥꯔꯤꯅꯣ? ꯀꯣꯏꯁꯟ ꯂꯩꯔꯒꯁꯨ ꯑꯗꯨꯝ ꯍꯪꯕꯤꯔꯛꯎ꯫ ꯑꯩꯅ ꯈꯨꯝꯕ ꯉꯝꯖꯔꯒꯗꯤ ꯑꯩ ꯑꯗꯨꯝ ꯈꯨꯝꯖꯔꯛꯀꯦ꯫ ꯑꯣꯀꯦ꯫ ꯄ꯭ꯔꯦꯝ ꯀꯩꯁꯥꯝ, ꯍꯥꯏ꯫ ꯎꯆꯦꯛ ꯃꯈꯣꯟꯁꯦ ꯇꯥꯕ꯭ꯔꯥ? ꯏꯁꯤꯡ ꯂꯩꯔꯝꯃꯦꯅꯦꯍꯦ꯫ ꯁꯤꯗ ꯑꯣꯏꯅ ꯐꯝꯃꯒ ꯑꯩ ꯕ꯭ꯔꯦꯛꯐꯥꯁ ꯈꯤꯇꯪ ꯆꯥꯁꯦ꯫ ꯑꯁ, ꯌꯦꯡꯉꯨ, ꯐꯖꯗ꯭ꯔꯥ ꯁꯦ? ꯁ꯭ꯋꯥꯏ ꯃꯃꯤ ꯇꯥꯔꯤꯁꯦ꯫ ꯁꯤꯗ ꯉꯥꯛꯇꯪ ꯂꯦꯞꯁꯦ꯫ ꯁꯤꯗꯤ ꯈꯨꯐꯖ ꯑꯃ ꯇꯧꯔꯦ꯫ ꯌꯥꯝꯅ ꯐꯖꯩ ꯃꯐꯝꯁꯤ, ꯆꯦ꯫ ꯌꯦꯡꯉꯣ, ꯅꯨꯡꯁꯤꯗ꯭ꯔꯥ? ꯐꯖꯕ ꯃꯐꯝ ꯎꯔꯗꯤ ꯄꯨꯛꯅꯤꯡꯒꯁꯦ ꯌꯥꯝ ꯅꯨꯡꯉꯥꯏꯕꯅꯤ꯫ ꯏꯁꯤꯡꯁꯦ ꯌꯦꯡꯉꯣ, ꯁꯤꯗꯤ ꯄꯨꯔꯥ ꯑꯩꯅ ꯄꯦꯟꯇꯤꯡ ꯇꯧꯕꯗ ꯌꯥꯝ ꯐꯖꯔꯅꯤ꯫ ꯑꯁ, ꯁꯤꯗꯤ ꯄꯣꯁ ꯌꯥꯝ ꯇꯥꯏꯅꯦ, ꯌꯦꯡꯉꯣꯅꯦ꯫ ꯑꯁ, ꯁꯤꯗꯤ ꯌꯥꯝ ꯊꯤꯅ ꯐꯖꯔꯦ꯫ ꯁꯤꯗꯤ ꯑꯩꯁꯨ ꯌꯥꯎꯅ ꯑꯝꯇꯪ ꯅꯝꯍꯧꯒꯦꯀꯣ꯫ ꯌꯦꯡꯉꯣ, ꯐꯖꯔꯗ꯭ꯔꯥ? So pretty. Thank you so much for joining me on this walk. Oh, hi. Oh, I'm in your live. Hi there. I just wanted to get one there too. Oh, yeah. Say hello. Hello. We're on YouTube Live. Hey, guys. Say hello to the people of Manipur. Oh, hi. Beautiful in Central Park. You don't get leaves like this anywhere. Have a good day. Thank you. Yeah, I know. This is a beautiful spot. Beautiful, right? I know. Look at that. ꯀꯔꯤ ꯂꯝꯗꯅꯣ? ꯅ꯭ꯌꯨ ꯌꯣꯔꯛꯇꯅꯦ꯫ ꯅ꯭ꯌꯨ ꯌꯣꯔꯛꯀꯤ ꯁꯦꯟꯇ꯭ꯔꯦꯜ ꯄꯥꯔꯛꯇ꯫ ꯅꯣꯏ ꯁꯤꯅꯦꯃꯥꯒ ꯌꯦꯡꯕꯗ ꯁ꯭ꯋꯥꯏꯗ ꯁꯤꯅꯦꯃꯥ ꯌꯥꯝ ꯅꯝꯕꯅꯦ꯫ ꯑꯩꯁꯨ ꯂꯥꯏꯚ ꯌꯦꯡꯖꯔꯤ ꯍꯥꯏꯅ ꯍꯥꯏꯕꯤꯔꯛꯏ꯫ ꯃꯅꯤꯄꯨꯔꯗ ꯀꯩꯗꯧꯉꯩ ꯂꯥꯛꯇꯣꯏꯅꯣ? ꯑꯩꯁꯦ ꯃꯅꯤꯄꯨꯔꯗ ꯂꯥꯛꯅꯤꯡꯕꯅꯗꯤ ꯈꯣꯔꯣ ꯈꯣꯔꯣ ꯈꯣꯠꯂꯕꯅꯦ, ꯑꯗꯣ ꯂꯥꯛꯄ ꯊꯨꯅ ꯉꯝꯖꯒꯦꯅ ꯈꯜꯂꯤ꯫ ꯑꯩꯈꯣꯏ ꯚ꯭ꯌꯨꯁꯤꯗ ꯅꯨꯄꯤ ꯑꯃ ꯂꯥꯛꯑꯒ ꯈꯨꯝꯈ꯭ꯔꯦ, ꯑꯗꯨꯅ ꯑꯩꯈꯣꯏ ꯃꯐꯝ ꯑꯃ ꯍꯣꯡꯉꯁꯤ꯫ ꯑꯁ, ꯌꯦꯡꯉꯣ, ꯁꯤꯒꯤꯁꯦ ꯐꯖꯗ꯭ꯔꯥ? ꯎꯁꯦ ꯁꯨꯃꯥꯏꯅꯒ ꯇꯥꯔꯛꯏꯁꯦ꯫ ꯒꯤꯇꯥ ꯃꯩꯇ꯭ꯔꯝ ꯌꯦꯡꯕꯤꯔꯤ꯫ ꯁꯤꯗꯤ ꯑꯩꯁꯨ ꯑꯝꯇꯪ ꯌꯥꯎꯔꯒ ꯑꯝꯇꯪ ꯇꯧꯍꯧꯒꯦ꯫ ꯌꯦꯡꯉꯣ, ꯁꯤ ꯐꯖꯗ꯭ꯔꯥ? ꯌꯦꯡꯉꯣꯅꯦ꯫ ꯉꯥꯎꯔꯦ, ꯉꯥꯎꯔꯦ꯫ ꯑꯣ, ꯍꯥꯏ꯫ ꯑꯩꯒꯤ ꯂꯥꯏꯚ ꯇꯧꯕꯁꯤꯗ ꯍꯦꯛꯇ ꯕꯦꯛꯒ꯭ꯔꯥꯎꯟꯗ ꯃꯤ ꯌꯥꯎꯔꯛꯑꯦꯅꯦ꯫ ꯈꯥꯕ ꯉꯥꯉꯣꯝ, ꯍꯥꯏ꯫ ꯁꯤꯗꯤ ꯐꯖꯔꯦ, ꯐꯖꯔꯦ꯫ ꯐꯣꯜ ꯀꯂꯔ꯫ ꯄ꯭ꯂꯦꯟ ꯑꯦꯌꯔ ꯑꯃꯨꯛꯇ ꯌꯦꯛꯁꯤꯗ, ꯑꯦꯁ, ꯌꯦꯛꯁꯤꯅꯦ ꯁꯤꯗ꯫ ꯌꯦꯡꯉꯣ, ꯁꯨꯃꯥꯏꯅ ꯇꯧꯔꯗꯤ ꯀꯌꯥꯝꯅ ꯃꯣꯟꯗꯥꯒꯁꯦ ꯅꯨꯡꯉꯥꯏꯗꯧ ꯃꯥꯜꯂꯦ ꯃꯁꯤ꯫ ꯑꯩꯗꯤ ꯉꯁꯤ ꯑꯗꯨꯝ ꯌꯦꯛꯅꯤꯡꯉꯕꯅꯦ꯫ ꯄ꯭ꯂꯦꯟ ꯑꯦꯌꯔ ꯀꯅꯥ ꯀꯅꯥ ꯇꯧꯅꯤꯡꯉꯤ? ꯇꯧꯃꯤꯟꯅꯔꯁꯤ꯫ ꯑꯗꯨꯒ ꯑꯩꯈꯣꯏꯒꯤ ꯂꯥꯏꯕ꯭ꯔꯦꯔꯤ ꯑꯣꯐ ꯃꯅꯤꯄꯨꯔꯒꯤ ꯑꯩꯅ ꯄꯦꯟꯇꯤꯡꯒꯤ ꯏꯚꯦꯟꯠ ꯑꯃ ꯇꯧꯔꯛꯀꯦ ꯍꯥꯏꯅ ꯈꯟꯖꯩ꯫ ꯀꯅꯥ ꯀꯅꯥ ꯏꯟꯇꯔꯦꯁ ꯂꯩꯕꯤ? ꯑꯗꯨꯒ ꯑꯁ, ꯃꯌꯥꯝꯁꯦ ꯊꯣꯛꯂꯛꯑꯒ ꯌꯦꯡꯉꯣ, ꯌꯦꯡꯅꯔꯤꯁꯦ꯫ ꯑꯁ, ꯉꯥꯅꯨꯒꯁꯨ ꯌꯥꯝ ꯂꯩꯔꯦ ꯀꯣ꯫ ꯁꯤ ꯅꯨꯄꯥꯁꯤ, ꯁꯣꯝꯗꯁꯨ ꯌꯥꯝ ꯐꯖꯕ ꯑꯃ ꯂꯩꯔꯦꯅꯦꯍꯦ꯫ ꯑꯩꯅ ꯉꯁꯥꯏ ꯂꯦꯞꯄꯝꯃꯤꯗꯨ ꯊꯣꯡ ꯃꯆꯥ ꯑꯃ ꯑꯣꯏꯔꯝꯃꯦꯅꯦꯍꯦ꯫ ꯌꯥꯝ ꯐꯖꯩꯅꯦꯍꯦ, ꯑꯝꯇ ꯌꯦꯡꯉꯨꯅꯦꯍꯦ꯫ ꯍꯦꯄꯤ ꯅꯤꯉꯣꯜ ꯆꯥꯛꯀꯧꯕ ꯆꯦ꯫ Thank you, thank you. ꯑꯩ ꯅꯤꯉꯣꯜ ꯆꯥꯛꯀꯧꯕꯒꯤ ꯗꯈꯤꯅꯥꯁꯦ ꯁꯕꯁꯀ꯭ꯔꯤꯞꯁꯟ ꯑꯝꯇ ꯇꯧꯕꯤꯔꯛꯎ꯫ ꯁꯕꯁꯀ꯭ꯔꯥꯏꯕꯔ 500 ꯑꯣꯏꯔꯗꯤ ꯐꯦꯁꯕꯨꯛꯅ ꯑꯩꯈꯣꯏꯒꯤ ꯁꯦꯇꯔꯗꯦ ꯂꯥꯏꯚ ꯁꯣꯁꯤ ꯃꯣꯏꯒꯤ ꯕꯣꯅꯁ ꯄꯤꯕꯗꯨꯅ ꯐꯟ ꯇꯧꯔꯅꯤ꯫ ꯑꯗꯣ ꯑꯝꯇ ꯁꯕꯁꯀ꯭ꯔꯥꯏꯕꯔꯗꯣ ꯑꯝꯇ ꯑꯣꯏꯍꯟꯕꯤꯔꯛꯎ꯫ ꯌꯦꯡꯉꯣ, ꯊꯣꯡ ꯃꯆꯥꯁꯦ ꯅꯨꯡꯁꯤꯗ꯭ꯔꯥ? It's so pretty. ꯍꯥꯏ꯫ ꯑꯗꯒꯤ ꯉꯥꯏꯈꯣꯀꯣ, ꯑꯩꯅ ꯅꯣꯏ ꯃꯌꯥꯝꯁꯦ ꯉꯥꯅꯨ ꯑꯃ ꯂꯩ ꯁꯣꯝ ꯅꯥꯀꯟꯗ, ꯑꯗꯨ ꯌꯦꯡꯍꯟꯒꯦ ꯇꯧꯕꯅꯦ꯫ ꯑꯗꯣ ꯁ꯭ꯋꯥꯏꯁꯦ ꯃꯤ ꯌꯥꯝ ꯂꯩꯔꯦ ꯀꯣ꯫ ꯉꯥꯅꯨ ꯎꯕ꯭ꯔꯥ ꯌꯦꯡꯉꯣ, ꯑꯩ ꯈꯨꯠ ꯊꯥꯡꯒꯠꯀꯦ꯫ ꯉꯥꯅꯨ ꯎꯔꯕ? ꯐꯖꯗ꯭ꯔꯥ ꯌꯦꯡꯉꯣ꯫ ꯄꯨꯡꯉꯥꯎ ꯉꯥꯎꯔꯦ ꯍꯥꯏꯕ ꯃꯤ ꯌꯥꯎꯔꯦ꯫ ꯑꯩꯁꯨ ꯉꯥꯎꯗꯅ ꯁꯥꯏ ꯂꯩꯔꯦ꯫ ꯆꯥꯛꯀ ꯂꯥꯝꯕꯁꯦ ꯆꯥꯗꯈꯩ꯫ ꯌꯦꯡꯉꯣ꯫ ꯑꯁ, ꯄꯨꯔꯥ ꯉꯥꯎꯗ꯭ꯔꯥ? ꯉꯥꯎꯗꯅ ꯃꯤꯁꯤꯡꯁꯦ ꯁꯤꯗ ꯀꯨꯝꯊꯔ ꯀꯨꯝꯊꯔꯒ ꯁꯤꯕꯨ ꯇꯨꯗꯅ ꯑꯃꯨꯛꯀꯣ ꯐꯣꯇꯣ ꯅꯝꯃꯤꯟꯅꯩꯅ ꯇꯧꯔꯤꯁꯦ꯫ ꯑꯣꯀꯦ, ꯈꯔ ꯑꯃꯨꯛ ꯆꯠꯁꯤꯀꯣ꯫ ꯎꯔꯦ, ꯎꯔꯦ ꯍꯥꯏꯔꯦ꯫ ꯉꯥꯅꯨ ꯎꯔꯕꯣ? ꯌꯦꯡꯉꯣ, ꯉꯥꯎꯗ꯭ꯔꯥ? ꯑꯩ ꯃꯤ ꯃꯌꯥꯝꯁꯦ ꯎꯠꯂꯛꯀꯦꯀꯣ, ꯌꯦꯡꯉꯣ꯫ ꯁ꯭ꯋꯥꯏꯁꯤꯗ ꯃꯤ ꯃꯌꯥꯝꯁꯦ, ꯃꯣꯏ ꯃꯌꯥꯝꯁꯤꯁꯨ ꯉꯥꯎꯗꯅ ꯂꯥꯛꯏꯖꯥꯠꯅꯤ꯫ ꯎꯔꯦ, ꯎꯔꯦꯅ ꯍꯥꯏꯕꯤꯔꯛꯑꯦ꯫ This is so cool. ꯉꯥꯅꯨꯒꯤ ꯁꯤꯟ ꯌꯥꯝ ꯐꯖꯕ ꯁꯤꯗ ꯂꯩꯔꯦ, ꯑꯗꯨꯅꯅꯦꯅ ꯐꯣꯇꯣꯒ꯭ꯔꯥꯐꯔ ꯃꯌꯥꯝꯁꯤ ꯂꯩꯔꯝꯃꯤꯁꯤꯗꯤ꯫ ꯑꯝꯇ ꯌꯦꯡꯉꯨꯁꯦ꯫ ꯑꯁ, ꯁꯤꯗꯤ ꯌꯥꯝ ꯐꯖꯔꯦ꯫ ꯁꯤꯗꯤ ꯐꯖꯅ ꯄꯦꯟꯇꯤꯡ ꯇꯧ ꯌꯥꯔꯅꯤ꯫ ꯑꯩ ꯇꯨꯃꯤꯟꯅ ꯉꯥꯡꯉꯦꯀꯣ꯫ ꯁ꯭ꯋꯥꯏꯁꯦ ꯃꯌꯥꯝ ꯃꯤ ꯅꯦꯆꯔꯁꯤ꯫ Oh, this is so pretty. Okay. Okay. ꯑꯁ, ꯈꯨꯐꯖ ꯑꯃꯅꯦ ꯌꯦꯡꯉꯣ꯫ ꯑꯩ ꯐꯝꯃꯒ ꯉꯥꯛꯇꯪ ꯂꯩꯒꯦ ꯁꯤꯗ꯫ ꯑꯁ, ꯉꯥꯅꯨ ꯃꯌꯥꯝꯁꯨ ꯂꯥꯛꯏ ꯑꯩ ꯃꯅꯥꯛꯁꯤꯗ꯫ ꯌꯦꯡꯉꯣ, ꯉꯥꯅꯨ ꯃꯌꯥꯝꯁꯦ꯫ ꯕꯣꯕꯣ ꯔꯥꯖꯀꯨꯃꯥꯔ ꯌꯦꯡꯕꯤꯔꯤ꯫ ꯑꯁ, ꯌꯦꯡꯉꯣ, ꯌꯦꯡꯉꯣ꯫ ꯏꯃꯥ, ꯉꯥꯅꯨ ꯑꯃꯗꯤ ꯌꯨꯡꯉꯦ꯫ ꯌꯦꯡꯉꯣ, ꯌꯦꯡꯉꯣ꯫ ꯑꯩ ꯉꯥꯅꯨꯅ ꯍꯔꯥꯎꯅ ꯁꯥꯟꯅꯖꯔꯤꯁꯦ ꯌꯦꯡꯉꯣ, ꯌꯨꯡꯉꯒ꯫ ꯅꯨꯡꯁꯤꯗ꯭ꯔꯥ? Nature is amazing. ꯑꯩꯁꯨ ꯂꯥꯛꯅꯤꯡꯉꯤ ꯍꯥꯏꯔꯤꯌꯦ꯫ ꯂꯥꯛꯑꯣ, ꯂꯥꯛꯑꯣ꯫ ꯅꯦꯆꯔꯁꯤꯗꯅꯦ ꯌꯥꯝ ꯍꯤꯂꯤꯡ ꯄꯥꯋꯔ ꯂꯩꯕꯅꯤ꯫ ꯑꯗꯣꯝꯅꯁꯨ ꯑꯗꯣꯝꯅ ꯂꯩꯕꯤꯔꯤꯕ ꯃꯐꯝꯗꯨꯗ ꯐꯖ ꯐꯖꯕ ꯃꯐꯝ ꯊꯤꯒꯠꯄꯤꯔꯒ ꯆꯠꯄꯤꯌꯨ, ꯌꯦꯡꯕꯤꯌꯨ꯫ ꯅꯦꯆꯔꯁꯤ ꯌꯦꯡꯉꯒꯗꯤ ꯑꯩꯈꯣꯏꯗ ꯌꯥꯝꯅ ꯄꯨꯛꯅꯤꯡ ꯅꯨꯡꯉꯥꯏꯕ, ꯍꯔꯥꯎꯕ, ꯑꯗꯨꯅ ꯋꯥꯈꯜ ꯅꯨꯡꯉꯥꯏꯇꯕꯒ ꯂꯩꯕꯁꯦ ꯂꯣꯏ ꯀꯥꯎꯊꯣꯛꯄꯅꯦ꯫ ꯃꯥ ꯇꯨꯇ ꯏꯃꯥꯁꯨ ꯌꯦꯡꯉꯤ ꯎꯔꯤ ꯁꯣ꯫ ꯏꯃꯥꯅ ꯉꯁꯥꯏꯗꯒꯤ ꯑꯩꯅ ꯌꯦꯡꯍꯟꯅꯤꯡꯗꯅ RD ꯇꯈꯦꯜꯗ ꯍꯥꯏꯕꯤꯌꯨ ꯍꯥꯏꯕꯒꯤ ꯍꯥꯏꯕꯅꯦ꯫ ꯑꯗꯣ RD ꯇꯈꯦꯜꯅ ꯍꯥꯏꯕꯤꯕꯒꯤ ꯌꯥꯝ ꯅꯨꯡꯉꯥꯏꯔꯦ꯫ ꯏꯃꯥ ꯌꯦꯡꯉꯤ ꯎꯕꯗ꯫ ꯏꯃꯥ ꯑꯝꯇ ꯌꯦꯡꯉꯣ, ꯁꯤ ꯏꯃꯥꯒ ꯑꯩꯒ ꯅꯅꯥꯎꯒ ꯑꯩꯈꯣꯏ ꯃꯌꯥꯝꯁꯤꯗ ꯋꯥꯀꯤꯡ ꯆꯠꯄ ꯃꯐꯝ, ꯅ꯭ꯌꯨ ꯌꯣꯔꯛꯀꯤ ꯁꯦꯟꯇ꯭ꯔꯦꯜ ꯄꯥꯔꯛꯇꯨꯅꯤ꯫ ꯑꯗ ꯑꯩꯅ ꯉꯁꯤꯁꯦ ꯅꯤꯡꯁꯤꯡꯉꯛꯇꯅ ꯑꯩ ꯁꯣꯝꯗ ꯂꯥꯛꯄꯅꯤ꯫ ꯑꯝꯇ ꯌꯦꯡꯉꯣ꯫ ꯁꯤ ꯐꯖꯗ꯭ꯔꯥ? ꯑꯣꯖꯥꯁꯨ ꯆꯪꯕꯤꯔꯛꯑꯦ ꯍꯥꯏꯅ ꯏꯕꯤꯔꯛꯏ꯫ ꯌꯥꯝ ꯅꯨꯡꯉꯥꯏ꯫ ꯑꯁ, ꯌꯥꯝ ꯊꯤ ꯐꯖꯩ ꯁꯤꯗꯤ꯫ ꯄꯣꯁ ꯈꯨꯇꯥ ꯑꯃ ꯇꯧꯔꯦ꯫ ꯑꯩꯈꯣꯏ ꯃꯥ ꯂꯥꯛꯄꯅꯤꯅ ꯑꯩꯈꯣꯏ ꯃꯥꯗ ꯑꯩ ꯁꯛꯁꯦ ꯑꯝꯇꯪ ꯎꯠꯀꯦ꯫ ꯏꯃꯥ ꯌꯦꯡꯉꯣ꯫ ꯁꯣꯝꯗ ꯁꯤꯒꯤ ꯃꯐꯝꯁꯤꯗꯅ ꯃꯌꯥꯝꯁꯤ ꯂꯣꯏꯅ ꯂꯩ ꯂꯩꯔꯝꯃꯦ꯫ ꯑꯁ, ꯀꯅꯥꯅꯣ ꯉꯥꯅꯨ ꯆꯥꯔꯗꯤ ꯍꯥꯎꯅꯤ ꯍꯥꯏꯔꯛꯏꯁꯦ? ꯃꯤ ꯉꯥꯅꯨ ꯅꯨꯡꯁꯤꯅ ꯂꯩꯕꯁꯨ ꯆꯥꯕꯤꯒꯅꯨ, ꯆꯥꯕꯤꯒꯅꯨ꯫ ꯌꯦꯡꯉꯣ꯫ ꯑꯣꯀꯦ, ꯑꯩ ꯅꯦꯆꯔ ꯈꯛꯇꯪ ꯑꯃꯨꯛ ꯎꯠꯆꯔꯛꯑꯒꯦ꯫ ꯑꯩꯅ ꯏꯃꯥꯗ ꯑꯩ ꯁꯛꯁꯦ ꯑꯝꯇꯪ ꯎꯠꯅꯤꯡꯗꯅ ꯇꯧꯕꯅꯤ꯫ ꯌꯦꯡꯉꯣ, ꯊꯣꯡꯁꯦ, ꯊꯣꯡ ꯃꯊꯛꯁꯦ ꯑꯃꯨꯛ ꯀꯥꯔꯨꯁꯤꯀꯣ꯫ ꯑꯗꯒꯤ ꯉꯥꯅꯨꯁꯤ ꯂꯩꯔꯦꯀꯣ, ꯉꯥꯅꯨꯁꯦ ꯌꯥꯝ ꯅꯨꯡꯁꯤ, ꯆꯥꯕꯤꯒꯅꯨ꯫ ꯌꯥꯝ ꯅꯨꯡꯁꯤꯅ ꯁꯤꯗ ꯂꯩꯖꯕꯅꯤ꯫ ꯑꯗꯒꯤ ꯁꯤꯗꯁꯨ ꯉꯥꯅꯨ ꯈꯔ ꯐꯖꯕ ꯂꯩꯔꯤ ꯇꯨ, ꯃꯁꯛ ꯐꯖꯕ ꯉꯥꯅꯨ꯫ ꯑꯩ ꯖꯨꯝ ꯇꯧꯔꯛꯀꯦꯀꯣ꯫ ꯌꯦꯡꯉꯣ, ꯌꯦꯡꯉꯣ꯫ ꯏꯆꯦ, ꯑꯩ ꯑꯃꯨꯛꯇ ꯄꯨꯕꯤꯌꯣ ꯍꯥꯏꯔꯤ꯫ ꯅꯣꯏ ꯂꯥꯏꯔꯤꯛ ꯀꯟꯅ ꯀꯟꯅ ꯄꯥꯎ꯫ ꯂꯥꯏꯔꯤꯛ ꯀꯟ ꯀꯟ ꯄꯥꯔꯗꯤ ꯀꯣꯏꯕ ꯆꯠꯄ, ꯑꯗꯒꯤ ꯑꯗꯨꯒꯨꯝꯕꯒꯤ ꯑꯣꯄꯣꯔꯆꯨꯅꯤꯇꯤ ꯌꯥꯝ ꯂꯥꯛꯀꯅꯤ꯫ ꯑꯗꯨꯅ ꯂꯝꯁꯦ ꯋꯥꯔꯜꯒꯤ ꯐꯖ ꯐꯖꯕꯁꯤ ꯆꯠꯂꯒ ꯌꯦꯡꯕꯗ ꯌꯥꯝꯅ ꯅꯨꯡꯉꯥꯏꯕ꯫ ꯑꯗꯨꯒ ꯑꯗꯣꯝꯅ ꯂꯩꯔꯤꯕ ꯃꯐꯝꯗꯨ, ꯑꯦꯅꯤ ꯃꯐꯝꯗ ꯂꯩꯕꯗꯨ ꯊꯤꯒꯠꯄꯤꯌꯨ꯫ ꯅꯦꯆꯔꯁꯤꯗꯤ ꯃꯐꯝ ꯈꯨꯗꯤꯡꯃꯛꯇ ꯑꯗꯨꯝ ꯐꯪꯕꯅꯤ꯫ ꯑꯗꯒꯤ ꯅꯣꯏ ꯃꯌꯥꯝ ꯃꯣꯏ ꯁꯤꯗꯩꯁꯤꯗ ꯑꯦꯛꯆꯦꯟꯖ ꯄ꯭ꯔꯣꯒ꯭ꯔꯥꯝ ꯀꯥꯏꯅ ꯉꯔꯥꯡ ꯑꯩꯈꯣꯏ Honourable Minister of External Affair and Education R.K. ꯔꯟꯖꯟꯒ ꯎꯅꯕꯗ ꯃꯣꯏ ꯀꯣꯟꯁꯨꯂꯦꯠꯀꯤ ꯃꯌꯥꯝꯅ ꯑꯦꯛꯆꯦꯟꯖꯀꯤ ꯇꯧꯕꯒꯤ ꯑꯗꯨꯒꯨꯝꯕ ꯄ꯭ꯔꯣꯒ꯭ꯔꯥꯝꯒꯁꯨ ꯌꯥꯝ ꯂꯩ꯫ ꯑꯗꯨꯅ ꯑꯗꯣꯝꯗ ꯆꯪꯉꯒ ꯅꯣꯏ ꯃꯌꯥꯝꯁꯨ ꯂꯥꯛꯄ ꯌꯥꯅꯤ꯫ ꯑꯦꯛꯆꯦꯟꯖ ꯇꯧꯔꯒ ꯗꯤꯐ꯭ꯔꯦꯟ ꯗꯤꯐ꯭ꯔꯦꯟ ꯑꯣꯄꯣꯔꯆꯨꯅꯤꯇꯤ ꯍꯥꯏꯇꯥꯔꯦꯀꯣ꯫ ꯁꯣ ꯕ꯭ꯌꯨꯇꯤꯐꯨꯜ ꯍꯥꯏꯅ ꯍꯥꯏꯔꯛꯏ꯫ ꯑꯗꯩ ꯍꯨꯏ ꯄꯨꯔꯒ ꯃꯤꯁꯦ ꯌꯥꯝ ꯂꯥꯛꯑꯦ꯫ ꯑꯗꯨ ꯌꯦꯡꯉꯣ, ꯍꯨꯏꯁꯦ ꯌꯦꯡꯉꯣ꯫ ꯑꯗꯨꯗꯤ ꯃꯐꯝꯁꯦ ꯌꯥꯝꯗꯤ ꯐꯖꯔꯤ, ꯑꯗꯨꯕꯨ ꯑꯩꯈꯣꯏ ꯉꯥꯛꯇꯪ ꯑꯃꯨꯛ ꯆꯠꯂꯁꯤ ꯁꯣꯝꯗ꯫ ꯑꯣꯀꯦ, ꯃꯣꯏꯁꯦ ꯁꯤꯗ ꯐꯝꯐꯝꯁꯨ ꯂꯩ꯫ ꯃꯤ ꯃꯌꯥꯝꯁꯦ ꯌꯦꯡꯉꯣ ꯁꯤꯗ꯫ ꯃꯐꯝ ꯐꯖꯕ ꯃꯐꯝꯁꯤꯗꯗꯤ ꯑꯍꯟꯁꯤꯅ ꯅꯨꯄꯤꯁꯤꯒꯤ ꯐꯣꯇꯣ ꯂꯧꯕꯤꯔꯤ꯫ ꯖꯣꯏꯁꯟ ꯅꯤꯡꯊꯧꯖꯝ, ꯇꯝꯄꯥꯛꯂꯩꯃ ꯋꯥꯏꯈꯣꯝ꯫ ꯊꯥꯒꯠꯆꯔꯤ ꯌꯦꯡꯕꯤꯕꯒꯤꯗꯃꯛꯇ꯫ ꯑꯩꯁꯦ ꯃꯐꯝ ꯑꯃꯗ ꯐꯝꯃꯒ ꯀꯩꯅꯣꯝꯇꯪ ꯆꯥꯒꯦ꯫ ꯁꯤꯗ ꯁꯦꯠ ꯑꯞ ꯇꯧꯕ ꯌꯥꯕ꯭ꯔꯥ ꯌꯦꯡꯒꯦ ꯁ꯭ꯋꯥꯏꯗ꯫ ꯑꯣꯀꯦ꯫ ꯑꯣꯀꯦ, ꯁꯨꯃꯥꯏꯅ ꯁꯦꯠ ꯑꯞ ꯇꯧꯔꯒ ꯉꯥꯛꯇꯪ ꯁꯤꯗ ꯐꯝꯒꯦꯁꯦ꯫ ꯑꯣꯀꯦ, ꯍꯥꯏ꯫ ꯑꯩ ꯁꯤꯗ ꯐꯝꯒꯦ, ꯑꯗꯨꯒ ꯃꯃꯥꯡꯁꯦ ꯎꯠꯂꯛꯀꯦꯀꯣ꯫ ꯏꯃꯥ ꯁꯔꯣꯖꯤꯅꯤꯕꯨ ꯈꯨꯔꯨꯝꯖꯔꯤ ꯍꯥꯏꯅ ꯏꯃꯥꯒꯤ, ꯏꯆꯦꯒꯤ ꯈꯨꯐꯖ ꯑꯃ, ꯈꯨꯐꯖꯁꯤ ꯌꯦꯡꯁꯤꯀꯣ꯫ ꯑꯩ ꯁꯤꯗ ꯉꯥꯛꯇꯪ ꯐꯝꯒꯦ, ꯑꯗꯨꯒ ꯑꯩ ꯕ꯭ꯔꯦꯛꯐꯥꯁ ꯑꯃ ꯆꯥꯔꯛꯀꯦ꯫ ꯑꯩꯅ ꯉꯁꯥꯏ ꯂꯝꯕꯤꯗꯒꯤꯅꯦ, ꯁꯤꯗ ꯐꯝꯃꯒ ꯆꯥꯅꯕ ꯑꯩꯅ ꯂꯐꯣꯏ ꯑꯃ ꯂꯩꯔꯛꯑꯦ꯫ ꯂꯐꯣꯏꯁꯦ 50 ꯁꯦꯟꯠꯁ ꯀꯣ꯫ ꯑꯗꯨꯒ ꯏꯁꯤꯡꯅꯦ, ꯏꯁꯤꯡ ꯂꯩꯔꯛꯑꯦ꯫ ꯑꯗꯨꯒ ꯗꯣꯅꯠ ꯑꯃꯒ ꯂꯩꯔꯛꯑꯦ꯫ ꯑꯗꯣ ꯑꯩ ꯁꯤ ꯈꯤꯇꯪ ꯆꯥꯈꯤꯒꯦ꯫ ꯑꯗꯣ ꯃꯌꯥꯝ ꯁꯣꯝ ꯃꯃꯥꯡꯒꯤ ꯁꯤꯟ ꯐꯖꯕꯁꯦ ꯁꯤ ꯎꯠꯆꯔꯛꯀꯦꯀꯣ꯫ ꯑꯗꯨꯒ ꯀꯃꯦꯟ ꯇꯧꯕꯤꯔꯛꯎ, ꯀ꯭ꯋꯦꯁꯆꯟ ꯇꯧꯕꯤꯔꯛꯎ, ꯁꯤꯌꯔ ꯇꯧꯕꯤꯌꯨ, ꯑꯗꯨꯒ ꯁꯕꯁꯀ꯭ꯔꯥꯏꯕꯔ ꯑꯝꯇꯪ ꯑꯣꯏꯕꯤꯔꯛꯎ꯫ ꯑꯩꯅ ꯁꯕꯁꯀ꯭ꯔꯥꯏꯕꯔ 500 ꯐꯪꯉꯒꯗꯤ, ꯐꯦꯁꯕꯨꯛꯅ ꯃꯣꯏ ꯕꯣꯅꯁꯇꯨꯅ ꯑꯩꯈꯣꯏꯒꯤ ꯁꯦꯇꯔꯗꯦ ꯂꯥꯏꯚ ꯁꯣꯁꯤ ꯁ꯭ꯄꯣꯟꯁꯔ ꯇꯧꯒꯅꯤ꯫ ꯑꯗꯨꯒ ꯑꯩꯈꯣꯏ ꯊꯥꯒꯠꯆꯔꯤ ꯈꯨꯗꯣꯜꯁꯦ ꯑꯩꯅ ꯊꯥꯕ ꯉꯝꯖꯒꯅꯤ꯫ ꯑꯗꯨꯅ ꯑꯃꯨꯛꯇꯪ 500 ꯍꯥꯏꯁꯤ ꯑꯩꯈꯣꯏꯒꯤ ꯆꯦꯅꯦꯜꯁꯤ 25, ꯑꯗꯒꯤ ꯌꯨꯇ꯭ꯌꯨꯕ ꯄꯥꯔꯒꯗꯤ 30,000, ꯑꯗꯒꯤ 35,000 ꯃꯨꯛꯇꯤ ꯂꯩꯔꯕꯅꯤ꯫ ꯑꯗꯣ 500 ꯈꯛꯇꯅꯤ, ꯑꯝꯇ ꯆꯣꯡꯊꯣꯛꯄꯤꯔꯛꯎ꯫ ꯁꯕꯁꯀ꯭ꯔꯥꯏꯕ ꯑꯝꯇ ꯇꯧꯕꯤꯌꯨ꯫ ꯂꯤꯡꯛꯇꯣ ꯑꯩꯅ ꯁꯤꯒꯤ ꯂꯥꯏꯚ ꯊꯥꯕꯁꯤꯗ ꯍꯥꯞꯆꯈꯤꯕꯅꯤ꯫ ꯑꯗꯨꯒ ꯑꯩꯈꯣꯏꯒꯤ 52 ꯁꯣ, ꯐꯦꯁꯕꯨꯛꯅ ꯁ꯭ꯄꯣꯟꯁꯔ ꯇꯧꯕꯤꯔꯛꯑꯒꯗꯤ ꯀꯌꯥꯝ ꯅꯨꯡꯉꯥꯏꯅꯤ꯫ ꯑꯩꯈꯣꯏꯅ ꯃꯅꯤꯄꯨꯔꯒꯤ ꯑꯩꯅ ꯅꯍꯥꯟꯗꯒꯤ ꯇꯧꯖꯔꯛꯏꯕ ꯁꯣꯁꯤꯗ ꯃꯌꯥꯝ ꯂꯥꯛꯄꯗꯨꯗ ꯑꯩꯈꯣꯏꯅ ꯊꯥꯒꯠꯆꯔꯤ ꯈꯨꯗꯣꯜꯒꯗꯣ ꯐꯖꯅ ꯄꯤꯕ ꯉꯝꯕ ꯑꯣꯏꯖꯒꯅꯤ꯫ ꯑꯗꯨꯅ ꯑꯃꯨꯛꯇꯪ ꯁꯕꯁꯀ꯭ꯔꯥꯏꯕ ꯇꯧꯕꯤꯔꯛꯎ꯫ ꯃꯣꯏ ꯁꯕꯁꯀ꯭ꯔꯤꯞꯁꯟꯗꯨ ꯊꯥ ꯑꯃꯗ 399 ꯔꯨꯄꯤꯁ ꯈꯛꯇꯪꯅꯤ꯫ ꯑꯗꯣ ꯁꯕꯁꯀ꯭ꯔꯤꯞꯁꯟꯗꯣ ꯊꯥ ꯑꯅꯤ ꯑꯍꯨꯝꯃꯨꯛꯇꯪ ꯇꯧꯔꯒ ꯇꯣꯛꯀꯦꯁꯨ ꯇꯣꯛꯄꯤꯌꯨ, ꯑꯗꯨꯒ ꯑꯍꯥꯟꯕꯒꯤ ꯊꯥ ꯑꯅꯤ ꯑꯍꯨꯝꯗꯨ ꯇꯧꯔꯒꯗꯤ ꯐꯦꯁꯕꯨꯛꯅ ꯑꯗꯨꯃꯥꯏꯅ ꯕꯣꯅꯁ ꯄꯤꯔꯛꯑꯒ ꯑꯩꯈꯣꯏꯗ ꯐꯟꯗꯤꯡ ꯐꯪꯒꯅꯤ ꯍꯥꯏꯅ ꯑꯩ ꯑꯃꯨꯛꯀ ꯅꯤꯉꯣꯜ ꯆꯥꯛꯀꯧꯕ ꯂꯣꯏꯈꯤꯗ ꯉꯥꯏꯔꯤ, ꯑꯩꯒꯤ ꯗꯈꯤꯅꯥꯅꯦꯅ ꯈꯟꯕꯤꯔꯒ ꯑꯝꯇ ꯇꯧꯕꯤꯔꯛꯎ꯫ ꯑꯩ ꯃꯃꯥꯡꯗ ꯑꯃꯨꯛ ꯎꯠꯆꯒꯦꯀꯣ, ꯑꯩꯒꯤ ꯑꯝꯇꯪ ꯕ꯭ꯔꯦꯛꯐꯥꯁꯁꯦ ꯆꯥꯖꯒꯦ꯫ ꯃꯌꯥꯝꯁꯦ ꯌꯦꯡꯉꯣ, ꯐꯣꯇꯣ ꯂꯥꯛꯑ ꯂꯥꯛꯑꯒ ꯁꯤ ꯐꯖꯕ ꯃꯐꯝꯁꯤꯗ ꯅꯝꯃꯤꯁꯦ꯫ ꯔꯥꯖꯀꯨꯃꯥꯔ ꯕꯤꯁ꯭ꯋꯖꯤꯠ ꯌꯦꯡꯕꯤꯔꯛꯏ꯫ ꯆꯟꯗꯝ ꯁꯅꯥꯊꯣꯏꯁꯨ ꯌꯦꯡꯕꯤꯔꯤ꯫ ꯄꯨꯡ ꯀꯌꯥ ꯇꯥꯔꯒꯦꯁꯦ? ꯑꯩꯁꯦ, ꯑꯩ ꯘꯔꯤ ꯁꯤꯔꯛꯇꯦ꯫ ꯑꯩꯒꯤ ꯐꯣꯟꯁꯤꯅ ꯂꯥꯏꯚ ꯊꯥ ꯂꯩꯔꯦ꯫ ꯄꯨꯡ 8 ꯁꯝꯊꯤꯡ ꯇꯥꯔꯝꯃꯅꯤ꯫ ꯑꯩ ꯍꯣꯔꯦꯟ ꯍꯟꯈꯤꯗꯣꯏꯕ ꯇ꯭ꯔꯦꯟꯁꯤ ꯄꯨꯡ 3:30ꯒꯤꯅꯤ꯫ ꯑꯗꯨꯅ ꯑꯩꯅ ꯈꯜꯂꯤꯁꯤ, ꯄꯥꯔꯛꯁꯤꯗ ꯑꯩ ꯉꯥꯛꯇꯪ ꯀꯣꯏꯔꯒꯦ, ꯕ꯭ꯔꯦꯛꯐꯥꯁ ꯆꯥꯊꯣꯛꯑꯒꯦ, ꯑꯗꯨꯒ ꯑꯩꯁꯦ ꯃ꯭ꯌꯨꯖꯤꯌꯝ ꯑꯃꯒꯗ ꯌꯦꯡꯅꯤꯡꯉꯤ꯫ ꯃ꯭ꯌꯨꯖꯤꯌꯝꯁꯦ ꯅꯍꯥꯟꯃꯨꯛ ꯂꯥꯛꯄꯗꯗꯤ ꯃꯣꯏꯒꯤ ꯃꯣꯃꯥ ꯍꯥꯏꯅ ꯃ꯭ꯌꯨꯖꯤꯌꯝ ꯑꯃ ꯂꯩ, ꯑꯗꯨꯗ ꯆꯠꯂꯨꯕꯅꯤ꯫ ꯑꯗꯣ ꯍꯟꯗꯛꯁꯦ ꯑꯅꯧꯕ ꯃ꯭ꯌꯨꯖꯤꯌꯝ ꯑꯃ ꯌꯦꯡꯁꯦꯅ ꯈꯜꯂꯦ꯫ ꯑꯗꯣ ꯃ꯭ꯌꯨꯖꯤꯌꯝꯁꯤꯡꯁꯦ ꯄꯨꯡ 10, 11 ꯑꯗꯥꯏꯗ ꯍꯥꯡꯉꯦ꯫ ꯑꯗꯨꯅ ꯑꯩꯅ ꯄꯥꯔꯛꯁꯤꯗ ꯑꯌꯨꯛꯁꯤꯗ ꯑꯦꯟꯖꯣꯏ ꯇꯧꯔꯒꯦ, ꯑꯗꯨꯒ ꯃ꯭ꯌꯨꯖꯤꯌꯝꯗꯨꯗ ꯆꯠꯂꯒ ꯑꯗꯨꯃꯥꯏꯅ ꯄ꯭ꯂꯥꯟ ꯇꯧꯕꯅꯦ꯫ ꯃꯌꯥꯝ ꯀꯃꯥꯏ ꯀꯃꯥꯏ ꯇꯧꯕꯤꯔꯤ? ꯅꯤꯉꯣꯜ ꯆꯥꯛꯀꯧꯕꯒꯤ ꯀꯔꯤ ꯀꯔꯤ ꯃꯊꯦꯜ ꯆꯥꯕꯤꯅꯈ꯭ꯔꯦ? ꯑꯗꯩ ꯀꯔꯤ ꯀꯔꯤ ꯗꯈꯤꯅꯥ ꯇꯧꯔꯦ? ꯑꯩꯒꯤꯗꯤ ꯗꯈꯤꯅꯥ, ꯄꯩꯁꯥ ꯊꯥꯕꯤꯔꯛꯇꯅ ꯑꯩ ꯌꯥꯝ ꯐꯖꯕ, ꯑꯩꯅ ꯄꯥꯝꯖꯕ ꯀꯣꯠ ꯑꯃ ꯂꯩꯔꯦ꯫ ꯑꯩꯅ ꯑꯗꯨ ꯉꯔꯥꯡ ꯁꯪꯒꯥꯔꯦ꯫ ꯑꯩ ꯁꯦꯇꯔꯗꯦ ꯂꯥꯏꯐꯇ ꯑꯩ ꯐꯣꯇꯣ ꯎꯠꯆꯔꯛꯀꯦ꯫ ꯌꯥꯝ ꯅꯨꯡꯉꯥꯏ꯫ ꯉꯥꯉꯣꯝ ꯀꯥꯟꯇ ꯂꯨꯋꯥꯡ, ꯑꯦꯁ, ꯉꯥꯉꯣꯝ ꯀꯥꯟꯇ ꯂꯨꯋꯥꯡ, ꯅꯪꯅ, ꯑꯗꯣꯝꯅ ꯑꯩꯈꯣꯏꯒꯤ ꯁꯣꯁꯤ ꯁꯦꯌꯔ ꯇꯧꯕꯤꯕꯒꯤ ꯌꯥꯝ ꯊꯥꯒꯠꯆꯔꯤ꯫ ꯑꯩꯅ ꯌꯦꯡꯈꯠꯄ ꯀꯥꯟꯗ ꯉꯥꯉꯣꯝ ꯀꯥꯟꯇ ꯂꯨꯋꯥꯡꯁꯤꯅ ꯌꯥꯝ ꯁꯦꯌꯔ ꯇꯧꯔꯝꯃꯦ꯫ ꯑꯗꯨꯅ ꯑꯩꯈꯣꯏꯒꯤ ꯊꯥꯒꯠꯆꯔꯤꯒꯤ ꯈꯨꯗꯣꯜꯒꯤ ꯄꯦꯀꯦꯖ ꯑꯃ ꯑꯩꯅ ꯄꯤꯅꯤꯡꯗꯅ ꯂꯩꯔꯝꯕꯅꯤ꯫ ꯉꯥꯉꯣꯝ ꯀꯥꯟꯇ ꯂꯨꯋꯥꯡꯅ ꯑꯝꯇꯪ ꯃꯦꯁꯦꯖ ꯑꯝꯇꯪ ꯇꯧꯕꯤꯔꯛꯎ꯫ ꯑꯗꯨꯒ ꯃꯦꯁꯦꯖꯁꯨ, ꯑꯣ, ꯁꯛ ꯎꯠꯄꯤ ꯂꯥꯏꯐ ꯇꯧꯔꯁꯦ ꯍꯥꯏꯔꯤꯁꯦ꯫ ꯑꯩ ꯑꯃꯨꯛ ꯎꯠꯂꯛꯑꯒꯦꯁꯦ꯫ ꯑꯩꯅ ꯆꯥꯔꯒ ꯁꯨꯝ ꯋꯥ ꯉꯥꯡꯕꯁꯤꯗ ꯅꯣꯏ ꯅꯨꯡꯉꯥꯏꯔꯣꯏꯅ ꯇꯧꯕꯅꯦ꯫ ꯑꯗꯣ, you know what I can do? ꯑꯩ ꯑꯦꯡꯒꯜꯁꯦ ꯁꯣꯝꯗ ꯁꯦꯝꯃꯛꯀꯦ, ꯑꯗꯨ ꯑꯣꯏꯗꯤ ꯐꯖꯕꯁꯤꯁꯨ ꯎꯔꯅꯤꯀꯣ꯫ ꯑꯩ ꯑꯝꯇꯪ ꯃꯣꯏ ꯁꯣꯝꯗ ꯑꯣꯟꯊꯣꯔꯛꯀꯦꯀꯣ ꯑꯝꯇꯪ꯫ ꯑꯣꯀꯦ, let's ꯁꯤ꯫ ꯁꯣꯝꯗ ꯑꯣꯜꯂꯀꯥꯟꯗ ꯑꯣꯏꯅ ꯇꯧꯁꯦ, ꯑꯗꯨꯑꯣꯏꯗꯤ ꯐꯖꯕꯁꯨ ꯎꯔꯅꯤ, ꯑꯩꯁꯨ ꯎꯔꯅꯤ꯫ ꯑꯣꯀꯦ꯫ ꯎꯔꯕ꯭ꯔꯥ? ꯐꯖꯕꯁꯤꯁꯨ ꯎꯔꯕ꯭ꯔꯥ? ꯑꯩ ꯉꯁꯥꯏꯅ ꯁꯣꯝꯗ ꯐꯝꯃꯝꯃꯁꯨ ꯐꯗꯧ꯫ ꯉꯥꯏꯈꯣꯀꯣ, ꯈꯤꯇꯪ ꯂꯥꯞꯊꯣꯛꯀꯦ꯫ ꯁꯤ ꯑꯣꯏꯔꯗꯤ ꯏꯁ, ꯊꯣꯡꯁꯤꯁꯨ ꯎꯔꯦ꯫ ꯌꯥꯝ ꯐꯖꯔꯦ ꯅꯦꯅꯦ ꯃꯐꯝꯁꯦ ꯍꯥꯏ꯫ ꯉꯥꯏꯈꯣꯀꯣ, ꯑꯩꯒꯤ ꯋꯥꯌꯔꯁꯤ ꯑꯃꯨꯛ ꯀꯩꯅꯣ ꯇꯧꯗꯅꯕ ꯑꯩ ꯀꯦꯃꯦꯔꯥꯁꯦ ꯈꯤꯇꯪ ꯂꯦꯡꯒꯦꯀꯣ, ꯀꯣꯛ ꯉꯥꯎꯕ ꯑꯣꯏꯕ꯭ꯔꯥ? ꯑꯣꯀꯦ꯫ ꯈꯤꯇꯪ ꯂꯥꯞꯊꯣꯛꯀꯦ꯫ All right. ꯑꯗꯨꯅ ꯉꯥꯉꯣꯝ ꯀꯥꯟꯇ ꯂꯨꯋꯥꯡꯅ ꯑꯗꯣꯝꯒꯤ ꯅꯝꯕꯔ ꯑꯝꯇꯪ ꯃꯦꯁꯦꯖꯇ ꯇꯧꯕꯤꯔꯛꯎ, ꯑꯗꯨꯒ ꯑꯩꯈꯣꯏꯒꯤ ꯍꯥꯃꯦꯡꯕꯅ ꯊꯥꯒꯠꯆꯔꯤ ꯈꯨꯗꯣꯜꯗꯨ ꯊꯥꯍꯟꯖꯔꯛꯀꯦ꯫ ꯑꯩꯈꯣꯏꯒꯤ ꯁꯣꯁꯤ ꯁꯦꯌꯔ ꯇꯧꯕꯤꯕꯗꯒꯤ ꯌꯥꯝꯅ ꯑꯩꯈꯣꯏ ꯅ꯭ꯌꯨ ꯂꯤꯁꯅꯔ ꯂꯥꯛꯏ꯫ ꯑꯗꯨꯅ ꯑꯩꯈꯣꯏ ꯂꯥꯏꯕ꯭ꯔꯦꯔꯤ ꯑꯣꯐ ꯃꯅꯤꯄꯨꯔꯒꯤ ꯁꯣꯁꯤ ꯁꯦꯇꯔꯗꯦ ꯂꯥꯏꯚ ꯇꯧꯕꯁꯤ ꯑꯩꯈꯣꯏ ꯃꯌꯥꯝꯅ ꯍꯦꯟꯅ ꯈꯪꯃꯤꯟꯅꯔꯒꯗꯤ ꯃꯅꯤꯄꯨꯔꯒꯤ ꯑꯣꯜ ꯂꯤꯇꯔꯦꯆꯔ, ꯑꯍꯜ ꯂꯃꯟꯅ ꯍꯥꯏꯕꯤꯔꯝꯕ ꯋꯥꯁꯤꯡꯁꯤ ꯈꯪꯃꯤꯟꯅꯒꯅꯤ ꯍꯥꯏꯅ ꯈꯟꯖꯩ꯫ ꯈꯤꯇꯪ ꯌꯦꯡꯕꯤꯌꯨ꯫ ꯑꯩꯒꯤ ꯗꯣꯅꯠꯁꯦ ꯑꯝꯇ ꯆꯥꯕ ꯂꯣꯏꯁꯤꯟꯈꯤꯒꯦ, ꯑꯗꯨꯒ ꯑꯃꯨꯛ ꯆꯠꯄ ꯍꯧꯒꯦ꯫ ꯁꯨꯅꯟꯗꯥ ꯈꯣꯏꯁꯅꯥꯝꯁꯨ ꯌꯦꯡꯕꯤꯔꯤ꯫ ꯃꯣꯏ ꯗꯣꯅꯠꯁꯦ ꯌꯥꯝ ꯆꯥꯎꯋꯦ, ꯑꯗꯨꯅ ꯑꯩ ꯆꯥꯕ ꯉꯝꯗ꯭ꯔꯦ꯫ ꯇꯪꯈꯥꯏ ꯑꯃꯁꯦ ꯑꯩ ꯑꯃꯨꯛ ꯌꯣꯝꯁꯜꯂꯒꯦ꯫ ꯑꯣꯀꯦ꯫ ꯑꯗꯨꯒ ꯂꯐꯣꯏꯁꯤꯁꯨ ꯑꯩ ꯉꯥꯏꯍꯥꯛ ꯂꯩꯔꯒ ꯆꯥꯔꯒꯦ꯫ ꯅ꯭ꯌꯨ ꯌꯣꯔꯛꯀꯤꯗꯤ ꯁꯤ ꯃꯥꯁꯛꯁꯦ ꯃꯐꯝ ꯈꯨꯗꯤꯡꯃꯛꯇ ꯚꯦꯛꯁꯤꯅꯦꯁꯟ ꯀꯥꯔꯗ ꯆꯦꯛ ꯇꯧꯏ꯫ ꯑꯗꯨꯒ ꯃꯥꯁꯛ ꯎꯞꯇꯕ ꯌꯥꯗꯦ꯫ ꯑꯩꯅ ꯑꯦꯝꯇ꯭ꯔꯦꯛꯇ ꯂꯥꯛꯏꯗꯣ ꯃꯥꯁꯛ ꯎꯞꯄ ꯆꯥꯕ ꯃꯇꯝꯗꯗꯪ ꯍꯥꯡꯗꯣꯛꯄ ꯌꯥꯏ꯫ ꯌꯥꯝꯅ ꯐꯖꯩ꯫ ꯅꯦꯅꯦ, ꯑꯃꯨꯛꯇ ꯄꯨꯕꯤꯌꯨ ꯍꯥꯏꯅ꯫ ꯀꯩꯅꯣ ꯅꯣꯏꯗꯣ ꯑꯩꯉꯣꯟꯗ ꯐꯥꯒꯤ ꯇꯥꯍꯜꯂꯤꯔꯥ? ꯑꯣꯀꯦ, ꯑꯩꯈꯣꯏ ꯑꯃꯨꯛ ꯆꯠꯄ ꯍꯧꯔꯁꯤꯀꯣ꯫ ꯑꯗꯨꯒ ꯑꯇꯩ ꯐꯖꯕ ꯃꯐꯝꯁꯤꯡ ꯑꯃꯨꯛ ꯌꯦꯡꯁꯤ꯫ ꯑꯣꯀꯦ, ꯃꯃꯥꯡꯗ ꯑꯃꯨꯛ ꯇꯧꯔꯛꯑꯒꯦ꯫ ꯚꯤꯀꯤ ꯃꯣꯏꯔꯥꯡꯊꯦꯝ ꯌꯦꯡꯕꯤꯔꯤ꯫ ꯑꯣꯀꯦ, ꯌꯦꯡꯉꯣ ꯉꯥꯅꯨ ꯃꯌꯥꯝꯁꯦ꯫ ꯉꯥꯅꯨ ꯃꯁꯛ ꯐꯖꯕ ꯑꯃ ꯂꯩꯔꯦ꯫ ꯅꯣꯏ ꯑꯃꯨꯛ ꯉꯥꯅꯨꯁꯦ ꯆꯥꯒꯦ ꯀꯥꯏꯅ ꯑꯃꯨꯛ ꯍꯥꯏꯕꯤꯔꯛꯑꯅꯨꯀꯣ꯫ ꯇꯨ, ꯁꯤꯗ ꯌꯦꯡꯉꯣ, ꯐꯖꯗ꯭ꯔꯥ? ꯒ꯭ꯔꯤꯅꯤꯁ ꯃꯥꯒꯤ ꯃꯀꯣꯛꯁꯤꯗ ꯍꯥꯞꯄꯤꯁꯦ꯫ ꯑꯣꯀꯦ꯫ ꯑꯣꯀꯦ, ꯉꯥꯅꯨ꯫ ꯑꯣ, ꯑꯩꯁꯦ ꯉꯁꯥꯏꯒꯤ ꯊꯣꯡꯗꯨꯗ ꯑꯝꯇꯪꯗꯤ ꯀꯥꯅꯤꯡꯕꯅꯦ꯫ ꯊꯣꯡꯁꯦ ꯑꯝꯇꯪ ꯀꯥꯔꯨꯒꯦꯁꯦ꯫ ꯂꯥꯟꯁꯦ, ꯊꯣꯡ ꯑꯝꯇꯪ ꯂꯥꯜꯂꯨꯁꯦ꯫ ꯅꯦꯅꯦ ꯁꯤ ꯀꯗꯥꯏꯗ ꯂꯩꯔꯤꯒꯦ ꯍꯧꯖꯤꯛ? ꯍꯧꯖꯤꯛ ꯍꯧꯖꯤꯛ ꯅ꯭ꯌꯨ ꯌꯣꯔꯛꯀꯤ ꯁꯦꯟꯇ꯭ꯔꯦꯜ ꯄꯥꯔꯛꯇ꯫ ꯁꯦꯟꯇ꯭ꯔꯦꯜ ꯄꯥꯔꯛꯇ ꯑꯩꯅ ꯋꯥꯀꯤꯡ ꯆꯠꯄ ꯂꯥꯛꯄꯅꯦ꯫ ꯁꯤꯒꯤ ꯃꯐꯝꯁꯦ ꯑꯩꯅ ꯌꯥꯝ ꯄꯥꯝꯖꯕ꯫ ꯑꯣꯀꯦ, ꯁꯤ ꯂꯩꯔꯦꯀꯣ, ꯁꯤ ꯊꯣꯡꯁꯦ, ꯑꯁꯤ ꯂꯥꯜꯂꯨꯁꯦ꯫ ꯁ꯭ꯀ꯭ꯋꯤꯔꯦꯜ ꯐꯣꯇꯣ ꯅꯝꯃꯦ꯫ ꯑꯣꯀꯦ, ꯁꯤꯅ ꯊꯣꯡꯗꯨꯗꯒꯤ ꯚ꯭ꯌꯨꯅꯤꯀꯣ, ꯉꯁꯥꯏ ꯑꯩꯈꯣꯏꯅ ꯊꯣꯡ ꯑꯃ ꯎꯕꯗꯣ, ꯑꯗꯨꯗꯒꯤ꯫ ꯑꯧ, ꯑꯩ ꯐꯣꯟꯁꯦ ꯇꯥꯒꯦ ꯇꯧꯋꯦꯍꯦ꯫ ꯁꯤ ꯇꯥꯔꯗꯤ꯫ ꯁꯤ ꯐꯖꯗ꯭ꯔꯦ, ꯊꯣꯡꯗꯒꯤ ꯚ꯭ꯌꯨꯁꯦ꯫ ꯑꯣꯀꯦ꯫ ꯑꯣꯀꯦ, ꯁꯣꯝꯒꯤ ꯚ꯭ꯌꯨꯁꯤꯗꯤ ꯀꯌꯥ ꯐꯖꯕ ꯌꯧꯗꯦ꯫ ꯑꯁꯤ ꯐꯖꯗ꯭ꯔꯦ, ꯁꯤꯒꯤ ꯎꯁꯦ꯫ ꯁꯣꯝꯗ ꯉꯁꯥꯏꯅ ꯑꯩꯈꯣꯏꯅ ꯁꯥꯏꯠꯇꯣ ꯈꯤꯇꯪ ꯑꯣꯟꯅꯅ ꯑꯃꯨꯛ ꯂꯥꯛꯄꯅꯦ ꯑꯩꯅ꯫ ꯁꯕꯁꯀ꯭ꯔꯥꯏꯕ ꯇꯧꯕꯁꯤ ꯄ꯭ꯔꯣꯁꯦꯁ ꯈꯔ ꯆꯪꯉꯤ, ꯑꯗꯨꯅ ꯚꯤꯗꯤꯑꯣ ꯔꯦꯀꯣꯔꯗ ꯇꯧꯔꯒ ꯎꯠꯄꯤꯔꯗꯤ ꯅꯨꯡꯉꯥꯏꯅꯤ꯫ ꯑꯣ, ꯑꯥꯔꯤꯐꯁꯨ ꯌꯦꯡꯉꯤ꯫ ꯑꯩꯒꯤ ꯌꯥꯝ ꯅꯨꯡꯁꯤꯔꯕ ꯏꯄ꯭ꯋꯥ ꯑꯃꯁꯨ ꯌꯦꯡꯕꯤꯔꯤ꯫ ꯑꯥꯔꯤꯐ, ꯌꯦꯡꯕꯤꯕꯒꯤ ꯊꯥꯒꯠꯆꯔꯤ꯫ ꯑꯥꯔꯤꯐꯅ ꯚꯣꯂꯨꯟꯇꯤꯌꯔ ꯇꯧꯕꯤꯕꯒꯤ ꯊꯥꯒꯠꯆꯔꯤ꯫ ꯁꯕꯁꯀ꯭ꯔꯥꯏꯕ ꯇꯧꯕꯗꯣ ꯂꯤꯡꯛꯇꯨꯗ ꯑꯗꯨꯝ ꯆꯪꯉꯣ꯫ ꯂꯤꯡꯛꯇꯨꯗ ꯆꯪꯉꯀꯥꯟꯗ ꯑꯗꯨꯝ ꯇꯛ ꯇꯛ ꯅꯝꯃꯒ ꯌꯥꯕꯅꯦ꯫ ꯑꯗꯣ ꯀꯩꯅꯣ, ꯑꯥꯔꯤꯐꯅ ꯑꯝꯇꯪ ꯃꯌꯥꯝꯗ ꯇꯥꯛꯄꯤꯔꯣ꯫ ꯅꯦꯅꯦꯁꯤ ꯍꯧꯖꯤꯛ ꯏꯟꯖꯤꯅꯤꯌꯔ ꯑꯣꯏꯅ ꯊꯕꯛ ꯄꯨꯔꯤꯔꯣ ꯑꯗꯨꯗ? ꯑꯩꯒꯤ ꯕꯦꯛꯒ꯭ꯔꯥꯎꯟꯗꯤ ꯑꯩ ꯏꯟꯖꯤꯅꯤꯌꯥꯔꯤꯡ, ꯀꯝꯄ꯭ꯌꯨꯇꯔ ꯁꯥꯏꯟꯁ ꯏꯟꯖꯤꯅꯤꯌꯥꯔꯤꯡ ꯇꯧꯖꯔꯛꯄꯅꯤ꯫ ꯑꯗꯨꯅ ꯁꯤꯗ ꯌꯥꯝꯅ ꯍꯦꯜꯊ ꯀꯦꯌꯔ ITꯒꯤ ꯗꯣꯃꯦꯟꯗ ꯑꯩꯅ ꯄ꯭ꯔꯗꯛ ꯑꯦꯅꯥꯂꯤꯁ ꯑꯣꯏꯅ ꯇꯧꯖꯕꯅꯤ꯫ ꯌꯥꯝꯅ ꯅꯨꯡꯉꯥꯏꯕ ꯊꯕꯛ ꯑꯃꯅꯤ꯫ ꯑꯩꯈꯣꯏ ꯍꯦꯜꯊ ꯀꯦꯌꯔꯒꯤ ꯄ꯭ꯔꯗꯛꯀꯤ ꯗꯦꯕꯂꯞꯃꯦꯟ ꯇꯤꯝ ꯑꯃ ꯂꯤꯗ ꯇꯧꯔꯒ ꯌꯥꯝꯅ ꯍꯦꯜꯊ ꯀꯦꯌꯔꯒꯤ ꯆꯥꯎꯈꯠꯂꯕ ꯐꯤꯆꯔ ꯃꯌꯥꯝ ꯁꯥꯒꯠꯄ ꯑꯗꯣꯝꯗꯅꯤ ꯑꯩꯅ ꯇꯧꯖꯔꯤꯁꯤ꯫ ꯇꯨꯡꯗ ꯇꯥꯋꯔ ꯑꯃ ꯎꯈꯤꯕꯗꯨ ꯑꯃꯨꯛꯇꯪꯒ ꯌꯦꯡꯒꯦ꯫ ꯑꯣꯀꯦ, ꯅꯣꯏ ꯌꯦꯡꯅꯤꯡꯉꯤꯁꯤ ꯁꯤꯒꯤ ꯇꯥꯋꯔꯁꯤꯔꯥ? ꯁꯦ, ꯑꯩ ꯃꯄꯥ ꯆꯥꯅ ꯂꯩꯔꯝꯃꯦ, ꯐꯔꯦ꯫ ꯑꯩꯅ ꯁꯤꯗ ꯉꯥꯛꯇꯪ ꯕ꯭ꯔꯦꯛ ꯑꯃ ꯂꯧꯕꯅꯤ꯫ ꯁꯤꯒꯤ ꯇꯥꯋꯔꯁꯤꯔ ꯌꯦꯡꯅꯤꯡꯉꯤꯗꯣ? No, por eso no le digo nada. ꯅꯦꯅꯦꯁꯤ ꯀꯩ ꯂꯝꯗꯒꯤꯅꯣ? ꯑꯩꯁꯤ ꯀ꯭ꯋꯥꯀꯩꯊꯦꯜꯗꯒꯤꯅꯤ꯫ ꯀ꯭ꯋꯥꯀꯩꯊꯦꯜꯗ ꯑꯩꯁꯦ ꯄꯣꯛꯆꯕꯅꯤ꯫ ꯑꯗꯣ ꯍꯧꯖꯤꯛ ꯍꯧꯖꯤꯛꯅ ꯑꯩ ꯃꯦꯔꯤꯂꯦꯟꯗ ꯂꯩ꯫ ꯑꯩ ꯑꯃꯨꯛ ꯆꯠꯀꯦꯀꯣ꯫ ꯑꯣꯀꯦ, ꯑꯗꯨꯗꯤ ꯑꯩꯁꯦ ꯈꯔ ꯑꯁꯣꯝꯗ ꯁꯥꯏꯠꯇ ꯑꯃꯨꯛ ꯆꯠꯀꯦ꯫ ꯑꯗꯨꯅ ꯂꯥꯏꯚꯁꯤ ꯑꯩ ꯂꯣꯏꯁꯤꯟꯖꯔꯒꯦ꯫ ꯍꯣꯔꯦꯟ ꯑꯃꯨꯛ ꯉꯥꯏꯍꯥꯛ ꯂꯩꯔꯒ ꯑꯩ ꯑꯃꯨꯛ ꯐꯖꯕ ꯃꯐꯝ ꯇꯥꯟ ꯆꯥꯔꯒꯗꯤ ꯑꯩ ꯑꯃꯨꯛ ꯇꯧꯖꯔꯛꯀꯦ꯫ ꯌꯦꯡꯕꯤꯕꯒꯤꯗꯃꯛꯇ ꯊꯥꯒꯠꯆꯔꯤ꯫ ꯑꯗꯨꯒ ꯀꯔꯤ ꯀꯔꯤ ꯃꯐꯝ ꯌꯦꯡꯅꯤꯡꯉꯤ ꯍꯥꯏꯕꯗꯨ ꯑꯃꯨꯛ ꯍꯥꯏꯕꯤꯔꯛꯎ꯫ ꯌꯦꯡꯕꯤꯔꯤꯕ ꯄꯨꯝꯅꯃꯛꯄꯨ ꯊꯥꯒꯠꯆꯔꯤ꯫ Thank you so much for watching. ꯑꯩ ꯍꯧꯖꯤꯛ ꯍꯧꯖꯤꯛ ꯂꯥꯏꯚꯁꯤ ꯂꯣꯏꯁꯤꯟꯖꯔꯒꯦ꯫ ꯑꯗꯨꯒ ꯑꯩ ꯃꯐꯝ ꯑꯇꯩ ꯐꯖꯕ ꯑꯩ ꯈꯔ ꯀꯣꯏꯈꯤꯅꯤ꯫ ꯑꯗꯨꯗ ꯑꯩ ꯑꯗꯨꯝ ꯑꯃꯨꯛ ꯑꯩ ꯂꯥꯏꯚ ꯊꯥꯖꯔꯛꯀꯦ꯫ Yeah, all right, bye bye.